ꯄꯨꯂꯤꯁ ꯁꯥꯗꯨꯅ ꯆꯪꯂꯛꯄꯁꯤꯡꯅ ꯁꯦꯜ ꯑꯣꯏꯅ ꯂꯨꯄꯥ ꯂꯥꯈ 5.7 ꯑꯃꯁꯨꯡ ꯁꯅꯥ ꯂꯨꯄꯥꯁꯤꯡ ꯃꯨꯟꯈ꯭ꯔꯦ, ꯌꯨꯝꯕꯨ ꯐꯨꯔꯝꯂꯦ ꯍꯥꯏꯔꯤ꯫ ꯇꯣꯏꯅ ꯊꯣꯛꯇꯕ ꯊꯧꯗꯣꯛ ꯑꯃꯗ ꯍꯧꯈꯤꯕ ꯅꯤꯡꯊꯧꯀꯥꯕ ꯅꯨꯃꯤꯠꯀꯤ ꯅꯨꯃꯤꯗꯥꯡ ꯑꯊꯦꯡꯕ ꯄꯨꯡ 11ꯒ ꯃꯤꯅꯤꯠ 45 ꯔꯣꯝ ꯇꯥꯔꯛꯄꯗ ꯏꯝꯐꯥꯜꯒꯤ ꯇꯈꯦꯜꯂꯝꯕꯝ ꯂꯩꯀꯥꯏ ꯂꯦꯟ ꯅꯝꯕꯔ 7ꯗ ꯂꯩꯕ ꯃꯩꯇ꯭ꯔꯝ ꯁꯅꯥꯇꯣꯝꯕ ꯑꯦꯂꯥꯏꯁ ꯁꯅꯥ, ꯆꯍꯤ 48, ꯑꯄꯣꯛꯄ ꯂꯩꯈꯤꯗ꯭ꯔꯕ M ꯏꯕꯣꯄꯤꯁꯛꯀꯤ ꯌꯨꯝꯗ ꯁꯛꯈꯪꯗꯕ ꯃꯤꯑꯣꯏ ꯑꯍꯨꯝꯅ "ꯑꯩꯈꯣꯏ ꯄꯨꯂꯤꯁꯅꯤ, ꯊꯣꯡ ꯍꯥꯡꯗꯣꯛꯎ" ꯍꯥꯏꯗꯨꯅ ꯆꯪꯂꯛꯂꯒ ꯃꯍꯥꯛꯀꯤ ꯏꯃꯨꯡꯗꯒꯤ ꯁꯦꯜ ꯑꯣꯏꯅ ꯂꯨꯄꯥ ꯂꯥꯈ 5.7 ꯌꯥꯎꯅ ꯁꯅꯥꯒꯤ ꯂꯤꯛ ꯑꯃꯗꯤ ꯘꯔꯤꯅꯆꯤꯡꯕ ꯃꯨꯜꯂꯕ ꯃꯇꯨꯡ ꯃꯍꯥꯛꯄꯨꯁꯨ ꯃꯃꯤꯠ ꯄꯨꯟꯗꯨꯅ ꯄꯨꯔꯒ ꯐꯨꯔꯕ ꯃꯇꯨꯡꯗ ꯇꯦꯔꯥ ꯁꯥꯄꯝ ꯂꯩꯔꯛꯀꯤ Manipur Rural Institute Rehabilitation Centre ꯃꯅꯥꯛꯇ ꯍꯨꯟꯗꯣꯛꯂꯝꯂꯦ ꯍꯥꯏꯔꯤ꯫ ꯊꯧꯗꯣꯛ ꯑꯁꯤꯗꯒꯤ ꯁꯣꯛꯇꯨꯅ ꯂꯥꯏꯀꯠꯅꯔꯤꯕ ꯌꯨꯝꯕꯨ ꯑꯁꯤ ꯍꯦꯜꯊ ꯁꯔꯚꯤꯁꯦꯁ ꯂꯣꯏꯁꯪꯒꯤ ꯃꯈꯥꯗ ꯅꯦꯁꯅꯦꯜ ꯍꯦꯜꯊ ꯃꯤꯁꯟ ꯃꯅꯤꯄꯨꯔꯗ ꯁ꯭ꯇꯦꯠ ꯂꯣꯖꯤꯁꯇꯤꯛ ꯑꯣꯐꯤꯁꯥꯔ ꯑꯣꯏꯅ ꯊꯕꯛ ꯇꯧꯔꯤꯕꯅꯤ ꯍꯥꯏꯔꯤ꯫ ꯃꯍꯥꯛꯅ ꯍꯛꯊꯦꯡꯅꯅ ꯎꯅꯔꯨꯕꯗ ꯃꯍꯥꯛꯅ ꯍꯥꯏ, ꯃꯤꯑꯣꯏ ꯑꯍꯨꯝꯅ ꯃꯈꯣꯏ ꯄꯨꯂꯤꯁꯅꯤ ꯍꯥꯏꯗꯨꯅ ꯁꯛ ꯇꯥꯛꯂꯒ ꯅꯝꯗꯨꯅ ꯊꯣꯡ ꯍꯥꯡꯗꯣꯛꯍꯟꯈꯤ꯫ ꯊꯣꯡ ꯍꯥꯡꯂꯨꯕꯒ ꯃꯍꯥꯛꯀꯤ ꯃꯃꯤꯠ ꯑꯃꯁꯨꯡ ꯃꯈꯨꯠ ꯄꯨꯟꯁꯤꯜꯂꯒ ꯑꯜꯃꯤꯔꯥꯒꯤ ꯁꯣ ꯍꯥꯡꯗꯣꯛꯍꯜꯂꯒ ꯁꯅꯥꯒꯤ ꯂꯤꯛ ꯑꯃ, ꯁꯦꯜ ꯑꯣꯏꯅ ꯂꯨꯄꯥ ꯂꯥꯈ 5.7 ꯑꯃꯗꯤ ꯑꯦꯄꯜꯒꯤ ꯈꯨꯗꯥꯡ ꯘꯔꯤ ꯌꯥꯎꯅ ꯄꯨꯈꯤꯕꯅꯤ꯫ ꯃꯤꯑꯣꯏꯁꯤꯡ ꯑꯗꯨꯅ ꯎꯄꯨꯗ ꯊꯝꯕ ꯐꯤꯔꯣꯜꯁꯤꯡꯁꯨ ꯂꯣꯏꯅ ꯆꯤꯡꯊꯣꯛꯇꯨꯅ ꯌꯦꯡꯂꯝꯈꯤ ꯍꯥꯏꯔꯤ꯫ ꯁꯛꯈꯪꯗꯕꯁꯤꯡ ꯑꯗꯨꯅ ꯃꯍꯥꯛꯄꯨ ꯒꯥꯔꯤ ꯑꯃꯗ ꯍꯥꯞꯂꯒ ꯄꯨꯔꯕ ꯃꯇꯨꯡ ꯐꯨꯔꯒ ꯍꯨꯟꯗꯣꯛꯂꯝꯕꯅꯤ꯫ ꯃꯍꯥꯛ ꯊꯥꯗꯣꯛꯂꯝꯕ ꯃꯐꯝ ꯑꯗꯨ ꯃꯤꯠ ꯍꯥꯡꯗꯣꯛꯇꯨꯅ ꯌꯦꯡꯂꯨꯕꯗ ꯔꯤꯍꯦꯕꯤꯂꯤꯇꯦꯁꯟ ꯁꯦꯟꯇꯔ ꯑꯁꯤꯒꯤ ꯃꯅꯥꯛ ꯑꯣꯏꯔꯝꯈꯤ꯫ ꯌꯥꯝꯅ ꯋꯥꯅ ꯌꯨꯝ ꯐꯥꯎꯕ ꯂꯥꯛꯂꯒ ꯔꯤꯝꯁꯇ ꯂꯥꯏꯀꯠꯅꯈꯤ ꯍꯥꯏꯔꯤ꯫ ꯅꯍꯥꯟ ꯅꯨꯃꯤꯗꯥꯡ ꯄꯨꯡ 9ꯒ ꯃꯤꯅꯤꯠ 55 ꯔꯣꯝ ꯇꯥꯔꯛꯄꯗ ꯗꯤꯁꯆꯥꯔꯖ ꯇꯧꯔꯛꯇꯨꯅ ꯌꯨꯝ ꯌꯧꯔꯛꯄꯅꯤ ꯍꯥꯏꯔꯗꯨꯅ ꯊꯧꯗꯣꯛ ꯑꯁꯤꯗ ꯆꯦꯟꯅꯕꯁꯤꯡ ꯐꯥꯕꯤꯅꯕ ꯏꯝꯐꯥꯜ ꯋꯦꯁ ꯗꯤꯁꯇ꯭ꯔꯤꯛ ꯄꯨꯂꯤꯁꯀꯤ SPꯗ ꯀꯝꯄ꯭ꯂꯦꯟ ꯔꯤꯄꯣꯔꯠ ꯑꯃ ꯐꯥꯏꯜ ꯇꯧꯈ꯭ꯔꯦ ꯍꯥꯏꯔꯤ꯫ NSCN-IM ꯑꯃꯁꯨꯡ ZUF ꯄꯨꯡꯈꯥꯏ ꯑꯃꯔꯣꯝ ꯅꯣꯡꯃꯩ ꯀꯥꯞꯅꯈ꯭ꯔꯦ ꯍꯥꯏꯔꯤ꯫ ꯏꯟꯗꯤꯌꯥ ꯒꯚꯔꯟꯃꯦꯟꯠꯀ ꯐ꯭ꯔꯦꯝꯋꯥꯔꯛ ꯑꯦꯒ꯭ꯔꯤꯃꯦꯟꯠ ꯐꯥꯎꯕ ꯈꯨꯌꯦꯛ ꯄꯤꯅꯗꯨꯅ ꯄꯤꯁ ꯇꯣꯛ ꯆꯠꯊꯔꯤꯕ NSCN-IMꯒ ꯃꯅꯤꯄꯨꯔꯒꯤ ꯆꯤꯡꯗ ꯕꯦꯁ ꯇꯧꯕ ꯖꯦꯂꯤꯌꯥꯡꯔꯣꯡ ꯌꯨꯅꯥꯏꯇꯦꯗ ꯐ꯭ꯔꯟꯠ, ZUFꯀꯤ ꯀꯥꯗꯔꯁꯤꯡꯒꯤ ꯃꯔꯛꯇ ꯃꯃꯥꯡꯗꯁꯨ ꯀꯌꯥꯔꯛ ꯍꯟꯅ ꯑꯣꯟꯁꯤꯟꯅꯗꯨꯅ ꯈꯨꯠ ꯊꯣꯛꯅꯕꯒꯤ ꯊꯧꯗꯣꯛꯁꯤꯡ ꯊꯣꯛꯈ꯭ꯔꯕ ꯃꯇꯨꯡꯗ ꯉꯔꯥꯡꯁꯨ ꯅꯥꯀꯜ ꯑꯅꯤꯒꯤ ꯃꯔꯛꯇ ꯑꯀꯟꯕ ꯃꯑꯣꯡꯗ ꯅꯣꯡꯃꯩ ꯀꯥꯞꯅꯈ꯭ꯔꯦ꯫ ꯊꯧꯗꯣꯛ ꯑꯁꯤꯒꯤ ꯃꯇꯥꯡꯗ ꯉꯔꯥꯡ ꯅꯨꯃꯤꯗꯥꯡꯋꯥꯏꯔꯝ ꯄꯨꯡ 6:30ꯔꯣꯝ ꯇꯥꯔꯛꯄꯗ ꯅꯣꯅꯦ ꯗꯤꯁꯇ꯭ꯔꯤꯛ ꯄꯨꯂꯤꯁ ꯀꯟꯇ꯭ꯔꯣꯜꯗ ꯇꯦꯂꯤꯐꯣꯟ ꯇꯧꯗꯨꯅ ꯍꯪꯂꯨꯕꯗ ꯊꯧꯗꯣꯛ ꯑꯁꯤ ꯊꯣꯛꯈꯤ ꯍꯥꯏꯕ ꯀꯟꯐꯥꯔꯝ ꯇꯧꯔꯛꯈꯤ꯫ ꯊꯧꯗꯣꯛ ꯑꯁꯤ ꯉꯔꯥꯡ ꯑꯌꯨꯛ ꯄꯨꯡ 6ꯀ ꯃꯤꯅꯤꯠ 20ꯔꯣꯝ ꯇꯥꯔꯛꯄꯗ ꯅꯣꯅꯦ ꯗꯤꯁꯇ꯭ꯔꯤꯛꯀꯤ ꯈꯧꯄꯨꯝ ꯄꯨꯂꯤꯁ ꯁ꯭ꯇꯦꯁꯟꯗꯒꯤ ꯑꯋꯥꯡꯂꯣꯝꯗ ꯀꯤꯂꯣꯃꯤꯇꯔ 45ꯔꯣꯝ ꯂꯥꯞꯅꯅ ꯂꯩꯔꯤꯕ ꯕꯤꯇ꯭ꯌꯥꯡ ꯈꯨꯜꯒꯤ ꯃꯐꯝ ꯑꯃꯗ ꯊꯣꯛꯈꯤꯕꯅꯤ ꯍꯥꯏꯔꯤ꯫ ꯅꯥꯀꯜ ꯑꯅꯤꯅ ꯄꯨꯡꯈꯥꯏ ꯑꯃꯔꯣꯝ ꯆꯨꯞꯅ ꯈꯨꯠ ꯍꯟꯅꯗꯨꯅ ꯅꯣꯡꯃꯩ ꯀꯥꯞꯅꯈꯤ, ꯑꯗꯨꯕꯨ ꯅꯥꯀꯜ ꯑꯅꯤꯃꯛꯇ ꯑꯁꯣꯛ ꯑꯄꯟ ꯌꯥꯎꯕꯒꯤ ꯄꯥꯎꯗꯤ ꯂꯩꯈꯤꯗꯦ ꯍꯥꯏꯔꯤ꯫ ꯆꯤꯡꯗꯗꯤ ꯂꯣ ꯑꯦꯟ ꯑꯣꯔꯗꯔꯒꯤ ꯐꯤꯕꯝ ꯀꯩꯕꯨ ꯀꯩꯑꯣꯏꯕꯒꯤ ꯎꯇꯣꯡꯒ ꯆꯞ ꯃꯥꯟꯅꯔꯤ꯫ ꯀꯥꯝꯖꯣꯡꯒꯤ ꯊꯣꯡ ꯕꯣꯝ ꯄꯣꯈꯥꯏꯍꯟꯗꯨꯅ ꯊꯨꯒꯥꯏꯔꯝꯂꯦ, ꯒꯥꯔꯤ ꯃꯩ ꯊꯥꯗꯣꯛꯂꯝꯂꯦ꯫ ꯆꯍꯤ ꯀꯌꯥꯒꯤ ꯃꯃꯥꯡꯗꯒꯤ ꯃꯅꯤꯄꯨꯔꯒꯤ ꯆꯤꯡꯒꯤ ꯗꯤꯁꯇ꯭ꯔꯤꯛꯁꯤꯡꯗ ꯑꯣꯔꯗꯔ ꯇꯧꯔꯕꯁꯨ ꯂꯣ ꯂꯩꯇ꯭ꯔꯦ ꯍꯥꯏꯅꯔꯛꯂꯕ ꯃꯇꯨꯡ, ꯃꯦ 3, 2023ꯗꯒꯤ ꯍꯧꯔꯛꯈꯤꯕ ꯇꯝꯊꯤꯔꯕ ꯂꯥꯟꯒꯤ ꯊꯧꯗꯣꯛꯁꯤꯡꯅ ꯑꯃꯨꯛꯀ ꯍꯦꯟꯅ ꯆꯤꯡꯒꯤ ꯗꯤꯁꯇ꯭ꯔꯤꯛꯁꯤꯡꯗ ꯂꯣ ꯑꯦꯟ ꯑꯣꯔꯗꯔꯒꯤ ꯐꯤꯕꯝ ꯀꯩꯕꯨ ꯀꯩꯑꯣꯏꯕꯒꯤ ꯎꯇꯣꯡ ꯑꯍꯣꯕꯒ ꯆꯞ ꯃꯥꯟꯅꯅ ꯍꯣꯇ꯭ꯔꯣꯡ ꯍꯣꯍꯜꯂꯛꯄꯒꯤ ꯃꯅꯨꯡ ꯆꯟꯅ ꯃ꯭ꯌꯥꯟꯃꯥꯔꯒ ꯉꯝꯈꯩ ꯇꯥꯏꯅꯔꯤꯕ ꯀꯥꯝꯖꯣꯡ ꯗꯤꯁꯇ꯭ꯔꯤꯛꯇ ꯂꯩꯕ ꯃꯔꯨꯑꯣꯏꯕ ꯊꯣꯡ ꯑꯃ ꯀꯨꯀꯤꯁꯤꯡꯅ ꯃꯄꯥꯡꯒꯜ ꯀꯜꯂꯕ ꯏꯝꯄ꯭ꯔꯣꯚꯥꯏꯁ ꯑꯦꯛꯁꯄ꯭ꯂꯣꯁꯤꯚ ꯗꯤꯚꯥꯏꯁ, IED ꯁꯤꯖꯤꯟꯅꯗꯨꯅ ꯃꯌꯥꯏ ꯊꯤꯒꯥꯡꯗ ꯊꯨꯗꯦꯛꯂꯝꯂꯦ꯫ ꯑꯗꯨꯒ ꯊꯣꯡꯈꯣꯡ ꯃꯅꯥꯛꯇ ꯈꯥꯝꯕ ꯇꯦꯂꯤꯀꯣꯝ ꯗꯤꯄꯥꯔꯠꯃꯦꯟꯠꯀꯤ ꯕꯣꯂꯦꯔꯣ ꯄꯤꯀꯞ ꯚꯦꯟ ꯑꯃꯕꯨꯅ ꯃꯩꯅ ꯇꯨꯝꯅ ꯊꯥꯗꯣꯛꯂꯝꯂꯦ꯫ ꯊꯧꯗꯣꯛ ꯑꯁꯤꯒꯤ ꯄꯥꯎ ꯇꯥꯕꯗꯒꯤ ꯉꯔꯥꯡ ꯅꯨꯃꯤꯠ ꯌꯨꯡꯕ ꯃꯇꯨꯡ ꯄꯨꯡ 1ꯔꯣꯝ ꯇꯥꯔꯝꯗꯥꯏꯗ ꯀꯥꯝꯖꯣꯡ ꯄꯨꯂꯤꯁ ꯀꯟꯇ꯭ꯔꯣꯜ ꯔꯨꯝꯗ ꯇꯦꯂꯤꯐꯣꯟ ꯇꯧꯗꯨꯅ ꯍꯪꯂꯨꯕꯗ ꯊꯧꯗꯣꯛ ꯑꯁꯤꯒꯤ ꯄꯥꯎ ꯀꯟꯇ꯭ꯔꯣꯜ ꯔꯨꯝꯗꯁꯨ ꯇꯥꯔꯦ꯫ ꯊꯧꯗꯣꯛ ꯊꯣꯛꯂꯤꯕ ꯃꯐꯝ ꯑꯁꯤꯕꯨ ꯀꯣꯜꯂꯤꯕ ꯁꯆꯥꯠ ꯄꯨꯂꯤꯁ ꯁ꯭ꯇꯦꯁꯟꯒꯤ ꯁꯕ ꯏꯟꯁꯄꯦꯛꯇꯔ ꯑꯃꯅ ꯂꯨꯆꯤꯡꯕ ꯇꯤꯝ ꯑꯃ ꯆꯪꯁꯤꯟꯈ꯭ꯔꯦ꯫ ꯄꯨꯂꯤꯁꯀꯤ ꯇꯤꯝ ꯑꯁꯤ ꯍꯜꯂꯛꯂꯕ ꯃꯇꯨꯡ ꯊꯧꯗꯣꯛ ꯑꯁꯤꯒꯤ ꯆꯞ ꯆꯥꯕ ꯔꯤꯄꯣꯔꯠ ꯐꯪꯂꯒꯅꯤ ꯍꯥꯏꯔꯛꯈꯤ꯫ ꯊꯧꯗꯣꯛ ꯑꯁꯤꯒꯤ ꯔꯤꯄꯣꯔꯠꯁꯤꯡꯒꯤ ꯃꯇꯨꯡ ꯏꯟꯅ ꯊꯣꯡ ꯑꯁꯤ ꯀꯨꯀꯤꯁꯤꯡꯅ ꯑꯌꯨꯛ ꯄꯨꯡ 9:30ꯔꯣꯝ ꯇꯥꯔꯛꯄꯗ ꯃꯄꯥꯡꯒꯜ ꯀꯜꯂꯕ IED ꯑꯃ ꯊꯣꯡ ꯑꯁꯤꯒꯤ ꯃꯌꯥꯏ ꯆꯕꯨꯛꯇ ꯐꯤꯠ ꯇꯧꯔꯒ ꯄꯣꯈꯥꯏꯍꯟꯗꯨꯅ ꯊꯨꯗꯦꯛꯂꯝꯕꯅꯤ ꯍꯥꯏꯔꯤ꯫ ꯊꯣꯡ ꯑꯁꯤ PMGSYꯒꯤ ꯃꯈꯥꯗ ꯃꯅꯤꯄꯨꯔ ꯂꯩꯉꯥꯛꯅ ꯁꯥꯈꯤꯕ ꯕꯦꯂꯤ ꯕ꯭ꯔꯤꯖꯅꯤ꯫ ꯅꯝꯕꯥꯂꯧ ꯇꯨꯔꯦꯜꯒꯤ ꯃꯊꯛꯇ ꯁꯥꯔꯤꯕ ꯊꯣꯡ ꯑꯁꯤ ꯐꯥꯡꯒꯦ ꯑꯃꯁꯨꯡ ꯆꯀ꯭ꯔꯤ ꯈꯨꯅꯧ ꯈꯨꯂꯦꯟꯅꯆꯤꯡꯕ ꯌꯥꯎꯅ ꯈꯨꯜ ꯀꯌꯥꯒꯤ ꯃꯤꯑꯣꯏꯁꯤꯡ ꯆꯠꯊꯣꯛ ꯆꯠꯁꯤꯟ ꯇꯧꯅꯔꯛꯂꯤꯕꯅꯤ ꯍꯥꯏꯔꯤ꯫ ꯆꯀ꯭ꯔꯤ ꯈꯨꯅꯧ ꯈꯨꯂꯦꯟ ꯌꯥꯎꯅ ꯑꯀꯣꯏꯕꯗ ꯂꯩꯔꯤꯕ ꯈꯨꯟꯖꯥꯁꯤꯡꯅ ꯀꯥꯝꯖꯣꯡ ꯗꯤꯁꯇ꯭ꯔꯤꯛ ꯍꯦꯗꯀ꯭ꯋꯥꯔꯇꯔꯗ ꯂꯥꯛꯄꯗ ꯊꯣꯡ ꯑꯁꯤ ꯇꯉꯥꯏ ꯐꯗꯅ ꯁꯤꯖꯤꯟꯅꯔꯤꯕꯅꯤ꯫ ꯃꯁꯤ ꯂꯥꯟꯗ꯭ꯔꯕꯗꯤ ꯈꯨꯟꯖꯥꯁꯤꯡꯅ ꯗꯤꯁꯇ꯭ꯔꯤꯛ ꯍꯦꯗꯀ꯭ꯋꯥꯔꯇꯔ ꯇꯝꯅ ꯂꯥꯛꯅꯕꯒꯤ ꯑꯇꯣꯞꯄ ꯂꯝꯕꯤ ꯂꯩꯇꯦ ꯍꯥꯏꯔꯤ꯫ ꯊꯧꯗꯣꯛ ꯊꯣꯛꯐꯝꯗ ꯆꯪꯁꯤꯜꯂꯨꯕ ꯄꯨꯂꯤꯁ ꯇꯤꯝꯅ ꯊꯣꯡ ꯑꯁꯤꯒꯤ ꯃꯊꯛꯇ ꯕꯣꯝꯒꯤ ꯃꯆꯦꯠ ꯌꯥꯎꯅ ꯊꯣꯡ ꯑꯁꯤꯒꯤ ꯑꯀꯥꯏ ꯑꯇꯣꯏꯁꯤꯡ ꯇꯥꯔꯝꯕꯗꯒꯤ ꯔꯤꯀꯣꯚꯔ ꯇꯧꯔꯛꯈꯤ꯫ ꯊꯣꯡ ꯑꯁꯤ ꯅꯝꯕꯥꯂꯣꯡ ꯇꯨꯔꯦꯜꯗ ꯃꯌꯥꯏ ꯊꯤꯒꯥꯡꯗ ꯇꯦꯛꯂꯒ ꯌꯨꯡꯁꯤꯟꯗꯨꯅ ꯂꯩꯔꯝꯕ ꯊꯦꯡꯅꯔꯛꯈꯤ ꯍꯥꯏꯔꯤ꯫ ꯊꯣꯡ ꯑꯁꯤꯒꯤ ꯊꯣꯡꯈꯣꯡ ꯑꯅꯤꯃꯛꯀꯤ ꯑꯀꯣꯏꯕꯗ ꯊꯤꯖꯤꯟ ꯍꯨꯝꯖꯤꯟꯕꯒꯤ ꯊꯕꯛ ꯆꯠꯊꯕꯗ ꯇꯨꯔꯦꯜ ꯑꯁꯤꯒꯤ ꯃꯄꯥꯟꯗ ꯈꯥꯝꯗꯨꯅ ꯊꯝꯕ ꯇꯦꯂꯤꯀꯣꯝ ꯗꯤꯄꯥꯔꯠꯃꯦꯟꯠꯀꯤ ꯕꯣꯂꯦꯔꯣ ꯄꯤꯀꯞ ꯚꯦꯟ ꯑꯃꯁꯨ ꯃꯩꯅ ꯇꯨꯝꯅ ꯊꯥꯗꯣꯛꯂꯝꯕ ꯊꯦꯡꯅꯔꯛꯈꯤ ꯍꯥꯏꯔꯤ꯫ ꯏꯟꯗꯤꯒꯣꯗ ꯊꯕꯛ ꯇꯧꯕꯤ ꯃꯤꯇꯩ ꯅꯤꯉꯣꯜ ꯑꯃ ꯍꯥꯏꯗ꯭ꯔꯕꯥꯗ ꯑꯦꯌꯔꯄꯣꯔꯠ ꯃꯅꯥꯛꯇ ꯏꯀꯥꯏ ꯈꯨꯝꯅꯕ ꯃꯥꯡꯍꯟꯕꯤꯈ꯭ꯔꯦ ꯍꯥꯏꯔꯤ꯫ ꯏꯟꯗꯤꯒꯣꯗ ꯊꯕꯛ ꯇꯧꯕ ꯏꯝꯐꯥꯜꯗꯒꯤ ꯃꯩꯇꯩ ꯅꯤꯉꯣꯜ ꯑꯃ ꯍꯥꯏꯗ꯭ꯔꯕꯥꯗꯀꯤ ꯁꯃꯁꯕꯥꯗꯇ ꯂꯩꯕ ꯔꯥꯖꯤꯕ ꯒꯥꯟꯙꯤ ꯏꯟꯇꯔꯅꯦꯁꯅꯦꯜ ꯑꯦꯌꯔꯄꯣꯔꯠ ꯃꯅꯥꯛꯇ ꯗ꯭ꯔꯥꯏꯚꯔ ꯅꯨꯄꯥ ꯑꯃꯅ ꯅꯨꯄꯤ ꯑꯣꯏꯕꯤꯒꯤ ꯏꯀꯥꯏ ꯈꯨꯝꯅꯕ ꯃꯥꯡꯍꯟꯕꯤꯈ꯭ꯔꯦ ꯍꯥꯏꯔꯤ꯫ ꯊꯧꯗꯣꯛ ꯑꯁꯤꯒꯤ ꯃꯇꯥꯡꯗ ꯚꯤꯛꯇꯤꯝ ꯅꯨꯄꯤ ꯑꯁꯤꯅ ꯁꯝꯁꯕꯥꯗ ꯑꯦꯌꯔꯄꯣꯔꯠ ꯄꯨꯂꯤꯁ ꯑꯥꯎꯠꯄꯣꯁꯇ ꯋꯥꯀꯠꯂꯛꯄꯗꯒꯤ ꯆꯦꯟꯅꯔꯤꯕ ꯗ꯭ꯔꯥꯏꯚꯔ ꯑꯗꯨ ꯐꯥꯔꯦ ꯍꯥꯏꯔꯤ꯫ ꯄꯥꯎ ꯑꯁꯤꯅ ꯃꯈꯥ ꯇꯥꯔꯗꯨꯅ ꯚꯤꯛꯇꯤꯝ ꯑꯣꯏꯔꯤꯕ ꯃꯩꯇꯩ ꯅꯨꯄꯤ ꯑꯗꯨ ꯃꯁꯥꯒꯤ ꯆꯍꯤ 37 ꯂꯣꯝ ꯁꯨꯔꯦ꯫ ꯃꯍꯥꯛꯅ ꯅꯨꯃꯤꯗꯥꯡꯗ ꯃꯍꯥꯛꯀꯤ ꯃꯊꯧꯒꯤꯗꯃꯛ ꯑꯦꯌꯔꯄꯣꯔꯠ ꯇꯝꯅ ꯆꯠꯄꯒꯤ ꯂꯝꯕꯤꯗ ꯂꯥꯏꯕꯛ ꯊꯤꯕ ꯊꯧꯗꯣꯛ ꯑꯗꯨ ꯊꯣꯛꯈꯤꯕꯅꯤ꯫ ꯀꯝꯄꯅꯤꯅ ꯄꯤꯕ ꯀꯥꯔ ꯑꯃꯗ ꯚꯤꯛꯇꯤꯝ ꯑꯗꯨꯅ ꯃꯍꯥꯛꯀꯤ ꯂꯩꯐꯝꯗꯒꯤ ꯑꯦꯌꯔꯄꯣꯔꯠ ꯇꯝꯅ ꯂꯥꯛꯄꯗ ꯀꯥꯔꯒꯤ ꯗ꯭ꯔꯥꯏꯚꯔ ꯑꯗꯨꯅ ꯂꯝꯕꯤ ꯊꯩꯔꯒ ꯊꯧꯔꯕ ꯃꯇꯨꯡ ꯑꯦꯌꯔꯄꯣꯔꯠ ꯃꯅꯥꯛꯀꯤ ꯃꯤ ꯆꯤꯛꯄ ꯃꯐꯝ ꯑꯃꯗ ꯚꯤꯛꯇꯤꯝ ꯅꯨꯄꯤ ꯑꯁꯤꯕꯨ ꯅꯝꯗꯨꯅ ꯏꯀꯥꯏ ꯈꯨꯝꯅꯕ ꯃꯥꯡꯍꯜꯂꯕ ꯃꯇꯨꯡ ꯗ꯭ꯔꯥꯏꯚꯔ ꯑꯗꯨ ꯃꯐꯝ ꯑꯗꯨ ꯊꯥꯗꯣꯛꯂꯒ ꯆꯦꯟꯈꯤꯕꯅꯤ ꯍꯥꯏꯔꯤ꯫ ꯚꯤꯛꯇꯤꯝ ꯑꯗꯨꯅ ꯁꯝꯁꯕꯥꯗ ꯑꯦꯌꯔꯄꯣꯔꯠ ꯄꯨꯂꯤꯁ ꯑꯥꯎꯠꯄꯣꯁꯇ ꯀꯦꯁ ꯑꯃ ꯔꯦꯖꯤꯁꯇꯥꯔ ꯇꯧꯔꯕ ꯃꯇꯨꯡ ꯄꯨꯂꯤꯁꯅ ꯆꯦꯟꯅꯕ ꯃꯤꯑꯣꯏ ꯑꯗꯨ ꯐꯥꯅꯕ ꯊꯤꯕ ꯍꯨꯝꯕꯒꯤ ꯊꯕꯛ ꯆꯠꯊꯈꯤ꯫ ꯇꯨꯡꯗ ꯑꯦꯀ꯭ꯌꯨꯁ ꯑꯗꯨ ꯇꯦꯂꯪꯒꯅꯥꯒꯤ ꯔꯪꯒꯥꯔꯦꯗꯤ ꯗꯤꯁꯇ꯭ꯔꯤꯛꯇꯒꯤ ꯁꯝꯁꯕꯥꯗ ꯃꯟꯗꯜꯗ ꯂꯩꯕ ꯃꯁꯥꯒꯤ ꯆꯍꯤ 23 ꯔꯣꯝ ꯁꯨꯔꯕ ꯏꯔꯥꯄꯣꯡꯒꯨ ꯄ꯭ꯔꯁꯥꯟꯠ ꯀꯧꯕ ꯃꯤꯑꯣꯏ ꯑꯃꯅꯤ ꯍꯥꯏꯕ ꯈꯪꯕ ꯉꯝꯈꯤ꯫ ꯂꯣꯏꯅꯅ ꯆꯦꯟꯅꯕ ꯃꯤꯑꯣꯏ ꯑꯁꯤ ꯀꯣꯟꯅꯅ ꯄꯨꯂꯤꯁꯅ ꯐꯥꯒꯠꯄ ꯉꯝꯈꯤ꯫ ꯊꯧꯗꯣꯛ ꯑꯁꯤ ꯊꯣꯛꯈ꯭ꯔꯕ ꯃꯇꯨꯡ ꯏꯟꯗꯤꯒꯣ ꯀꯝꯄꯅꯤꯒꯤ ꯃꯥꯏꯀꯩꯗꯒꯤ ꯑꯦꯝꯄ꯭ꯂꯣꯌꯤꯁꯤꯡ, ꯃꯔꯨꯑꯣꯏꯅ ꯅꯥꯏꯠ ꯁꯤꯐ ꯗ꯭ꯌꯨꯇꯤ ꯇꯥꯕ ꯅꯨꯄꯤꯁꯤꯡ ꯆꯠꯊꯣꯛ ꯆꯠꯁꯤꯟꯗ ꯑꯃꯗꯤ ꯁꯦꯀ꯭ꯌꯨꯔꯤꯇꯤꯒꯤ ꯑꯀꯟꯕ ꯆꯦꯛꯁꯤꯟ ꯊꯧꯔꯥꯡ ꯂꯧꯈꯠꯈ꯭ꯔꯦ ꯍꯥꯏꯔꯤ꯫ ꯅꯥꯒꯥ ꯁ꯭ꯇꯨꯗꯦꯟꯠꯁ ꯑꯣꯔꯒꯅꯥꯏꯖꯦꯁꯟꯅ ꯃ꯭ꯌꯥꯟꯃꯥꯔꯒꯤ ꯁꯒꯥꯏꯡ ꯔꯤꯖꯟꯒꯤ ꯆꯤꯐ ꯃꯤꯅꯤꯁꯇꯔ ꯕꯣꯏꯀꯣꯠ ꯇꯧꯈ꯭ꯔꯦ꯫ ꯃ꯭ꯌꯥꯟꯃꯥꯔꯒꯤ ꯖꯨꯟꯇꯥ ꯂꯩꯉꯥꯛꯅ ꯁꯒꯥꯏꯡ ꯔꯤꯖꯟꯒꯤ ꯆꯤꯐ ꯃꯤꯅꯤꯁꯇꯔ ꯑꯣꯏꯅ ꯑꯦꯄꯣꯏꯟꯠꯃꯦꯟꯠ ꯄꯤꯈ꯭ꯔꯕ ꯀꯣ ꯂꯦꯅꯥ ꯂꯥꯍꯦꯗ ꯂꯥꯛꯄꯒꯤ ꯈꯣꯡꯆꯠꯄꯨ ꯅꯥꯒꯥ ꯁ꯭ꯇꯨꯗꯦꯟꯠꯁ ꯑꯣꯔꯒꯅꯥꯏꯖꯦꯁꯟꯅ ꯕꯣꯏꯀꯣꯠ ꯇꯧꯈꯤꯕꯒ ꯂꯣꯏꯅꯅ ꯅꯥꯒꯥꯁꯤꯡꯅ ꯂꯩꯉꯥꯛꯆꯔꯤꯕ ꯃꯐꯝꯗ ꯃꯤꯂꯤꯇꯔꯤ ꯂꯩꯉꯥꯛꯅ ꯈꯣꯡꯗꯥꯔꯛꯂꯣꯏꯗꯕꯅꯤ ꯍꯥꯏꯅ ꯐꯣꯡꯗꯣꯛꯈ꯭ꯔꯦ꯫ ꯃꯦꯖꯔ ꯖꯦꯅꯔꯦꯜ ꯑꯣꯏꯔꯝꯕꯗꯒꯤ ꯄꯣꯊꯥꯔꯕ ꯁꯒꯥꯏꯡ ꯔꯤꯖꯟꯒꯤ ꯆꯤꯐ ꯃꯤꯅꯤꯁꯇꯔ ꯑꯁꯤꯅ ꯊꯥ ꯑꯁꯤꯒꯤ 19ꯗ ꯑꯍꯥꯟꯕ ꯑꯣꯏꯅ ꯂꯥꯍꯦꯗ ꯂꯥꯛꯇꯨꯅ ꯆꯥꯎꯈꯠ ꯊꯧꯔꯥꯡꯒꯤ ꯄ꯭ꯔꯣꯖꯦꯛꯠꯁꯤꯡ ꯌꯦꯡꯁꯤꯜꯂꯝꯕꯒ ꯂꯣꯏꯅꯅ ꯇ꯭ꯔꯥꯟꯁꯄꯣꯔꯠ ꯏꯟꯐ꯭ꯔꯥꯁ꯭ꯇ꯭ꯔꯛꯆꯔꯁꯤꯡꯒꯤ ꯐꯤꯕꯝꯁꯨ ꯌꯦꯡꯁꯤꯟꯈꯤꯕꯅꯤ꯫ NSOꯅ ꯃꯍꯥꯛꯀꯤ ꯈꯣꯡꯆꯠ ꯑꯁꯤꯕꯨ ꯌꯥꯅꯤꯡꯗꯕ ꯐꯣꯡꯗꯣꯛꯂꯗꯨꯅ ꯃ꯭ꯌꯥꯟꯃꯥꯔꯒꯤ ꯃꯤꯂꯤꯇꯔꯤ ꯂꯩꯉꯥꯛꯅ ꯅꯥꯒꯥ ꯑꯦꯔꯤꯌꯥ ꯑꯁꯤꯗꯒꯤ ꯅꯝꯗꯨꯅ ꯔꯤꯀ꯭ꯔꯨꯠꯃꯦꯟꯠ ꯆꯠꯊꯔꯣꯏꯗꯕꯅꯤ ꯍꯥꯏꯈꯤ꯫ ꯃ꯭ꯌꯥꯟꯃꯥꯔ ꯂꯥꯟꯃꯤꯅ ꯂꯦꯁꯤ ꯇꯥꯎꯟꯁꯤꯞ ꯌꯥꯎꯅ ꯐꯥꯝꯇꯤ ꯑꯃꯁꯨꯡ ꯊꯣꯂꯦꯟ ꯑꯦꯔꯤꯌꯥꯗꯒꯤ ꯅꯝꯗꯨꯅ ꯔꯤꯀ꯭ꯔꯨꯠꯃꯦꯟꯠ ꯆꯠꯊꯈꯤ ꯍꯥꯏꯅꯁꯨ ꯃꯔꯥꯜ ꯁꯤꯈꯤ꯫ ꯆꯤꯐ ꯃꯤꯅꯤꯁꯇꯔ ꯑꯁꯤꯒꯤ ꯃꯥꯌꯣꯛꯇ ꯌꯥꯅꯤꯡꯗꯕ ꯐꯣꯡꯗꯣꯛꯄ ꯅꯥꯒꯥ ꯅꯍꯥꯁꯤꯡ ꯀꯌꯥꯃꯨꯛ ꯌꯥꯝꯅ ꯐꯥꯖꯤꯟꯈ꯭ꯔꯕꯒꯦ ꯍꯥꯏꯕꯗꯨꯒꯤ ꯆꯞ ꯆꯥꯕ ꯃꯁꯤꯡ ꯈꯪꯗ꯭ꯔꯤ ꯍꯥꯏꯔꯗꯨꯅ ꯊꯥ ꯑꯁꯤꯒꯤ 14ꯗ ꯂꯥꯍꯦ ꯇꯥꯎꯟꯁꯤꯞꯇꯒꯤ ꯁꯥꯏꯠꯇꯒꯤ ꯌꯨꯟꯈꯣꯡ ꯀꯧꯕ ꯅꯥꯒꯥ ꯅꯍꯥ ꯑꯃ ꯐꯥꯖꯤꯜꯂꯨꯔꯕ ꯃꯇꯨꯡ ꯊꯥꯗꯣꯛꯄ ꯂꯩꯈ꯭ꯔꯕꯅꯤ ꯍꯥꯏꯔꯤ꯫ ꯈꯨꯟꯖꯥꯁꯤꯡꯅ ꯃ꯭ꯌꯥꯟꯃꯥꯔꯒꯤ ꯃꯤꯂꯤꯇꯔꯤꯗ ꯅꯝꯗꯨꯅ ꯔꯤꯀ꯭ꯔꯨꯠ ꯇꯧꯅꯕꯒꯤ ꯃꯥꯌꯣꯛꯇ ꯂꯦꯞꯂꯛꯂꯕꯗꯤ ꯂꯥꯟꯃꯤꯅ ꯃꯁꯤꯒꯤ ꯃꯃꯜ ꯑꯣꯏꯅ US dollar 9,700ꯇꯒꯤ 12,900 ꯐꯥꯎꯕ ꯅꯝꯗꯨꯅ ꯂꯧꯕꯒꯤ ꯊꯕꯛꯁꯨ ꯆꯠꯊꯔꯦ ꯍꯥꯏꯅ ꯐꯣꯡꯗꯣꯔꯛꯈ꯭ꯔꯦ꯫ ꯀꯨꯀꯤ-ꯖꯣꯁꯤꯡꯒꯤ ꯄꯣꯠꯂꯝ ꯄꯨꯁꯤꯜꯍꯟꯗ꯭ꯔꯕꯗꯤ ꯅꯣꯡꯌꯥꯏ ꯃꯇꯨꯡꯗꯒꯤ ꯀꯥꯎꯟꯇꯔ ꯏꯀꯣꯅꯣꯃꯤꯛ ꯕ꯭ꯂꯣꯀꯦꯠ ꯍꯧꯔꯒꯅꯤ ꯍꯥꯏꯔꯤ꯫ ꯀꯨꯀꯤ-ꯖꯣꯁꯤꯡꯅ ꯈꯨꯟꯗꯥꯔꯤꯕ ꯃꯐꯝꯁꯤꯡꯗ ꯅꯣꯡꯃꯒꯤ ꯇꯉꯥꯏ ꯐꯗꯅ ꯁꯤꯖꯤꯟꯅꯗ꯭ꯔꯕ ꯌꯥꯗ꯭ꯔꯕ ꯄꯣꯠꯂꯝꯁꯤꯡ ꯄꯨꯁꯤꯟꯅꯕ ꯍꯣꯠꯅꯕꯗ ꯑꯊꯤꯡꯕ ꯄꯤꯔꯤꯕꯁꯤ ꯂꯦꯞꯍꯟꯗꯕ ꯇꯥꯔꯕꯗꯤ ꯉꯁꯤ ꯑꯍꯤꯡ ꯅꯣꯡꯌꯥꯏꯗꯒꯤ ꯍꯧꯔꯒ ꯅꯨꯃꯤꯠ 3ꯅꯤ ꯆꯨꯞꯅ ꯀꯥꯎꯟꯇꯔ ꯏꯀꯣꯅꯣꯃꯤꯛ ꯕ꯭ꯂꯣꯀꯦꯠ ꯆꯠꯊꯔꯒꯅꯤ ꯍꯥꯏꯅ Working Committee on Kuki Civil Society Organisation ꯎꯈ꯭ꯔꯨꯜꯒꯤ ꯃꯥꯏꯀꯩꯗꯒꯤ ꯏꯝꯐꯥꯜ ꯏꯁ, ꯀꯥꯡꯄꯣꯛꯄꯤ ꯑꯃꯁꯨꯡ ꯎꯈ꯭ꯔꯨꯜ ꯗꯤꯁꯇ꯭ꯔꯤꯛ ꯑꯦꯗꯃꯤꯅꯤꯁꯇ꯭ꯔꯦꯁꯟꯗ ꯄꯨꯡ 24ꯒꯤ ꯑꯜꯇꯤꯃꯦꯇꯝ ꯄꯤꯈ꯭ꯔꯦ ꯍꯥꯏꯔꯤ꯫ ꯀꯨꯀꯤ CSO working ꯀꯃꯤꯇꯤꯅ ꯊꯥꯗꯣꯔꯛꯄ ꯆꯦꯔꯣꯜ ꯑꯃꯅ ꯍꯥꯏ, ꯍꯧꯈꯤꯕ ꯖꯨꯟ 25ꯗ ꯎꯈ꯭ꯔꯨꯜ ꯗꯤꯁꯇ꯭ꯔꯤꯛꯀꯤ DCꯒ ꯄꯥꯡꯊꯣꯛꯈꯤꯕ ꯀ꯭ꯂꯣꯁ ꯗꯣꯔ ꯃꯤꯇꯤꯡ ꯑꯃꯗ ꯗꯤꯁꯇ꯭ꯔꯤꯛ ꯑꯦꯗꯃꯤꯅꯤꯁꯇ꯭ꯔꯦꯁꯟꯒꯤ ꯃꯥꯏꯀꯩꯗꯒꯤ ꯀꯨꯀꯤ-ꯖꯣꯁꯤꯡꯅ ꯈꯨꯟꯗꯥꯔꯤꯕ ꯃꯐꯝꯁꯤꯡꯗ ꯅꯣꯡꯃꯒꯤ ꯇꯉꯥꯏ ꯐꯗꯅ ꯁꯤꯖꯤꯟꯅꯗ꯭ꯔꯕ ꯌꯥꯗ꯭ꯔꯕ ꯆꯥꯅ ꯊꯛꯅꯕ ꯄꯣꯠꯂꯝꯁꯤꯡ ꯐꯪꯍꯟꯒꯅꯤ ꯍꯥꯏꯅ ꯊꯥꯖꯕ ꯄꯤꯈ꯭ꯔꯕꯁꯨ, ꯀꯨꯀꯤ-ꯖꯣ ꯑꯦꯔꯤꯌꯥꯗ ꯄꯨꯁꯤꯜꯂꯛꯄ ꯆꯥꯅ ꯊꯛꯅꯕ ꯄꯣꯠꯂꯝꯁꯤꯡ ꯕ꯭ꯂꯣꯀꯦꯠ ꯆꯠꯊꯔꯤꯕꯁꯤꯡꯅ ꯃꯠꯄ ꯑꯃꯁꯨꯡ ꯌꯩꯈꯥꯏ ꯊꯤꯟꯒꯥꯏꯕ ꯄꯤꯕꯒꯤ ꯊꯧꯑꯣꯡꯁꯤꯡ ꯆꯠꯊꯕꯇ ꯅꯠꯇꯅ ꯄꯣꯠ ꯆꯩꯁꯤꯡ ꯑꯁꯤꯕꯨ ꯄꯨꯊꯣꯛ ꯄꯨꯁꯤꯟ ꯇꯧꯔꯤꯕ ꯗ꯭ꯔꯥꯏꯚꯔꯁꯤꯡꯗ ꯀꯤꯍꯟ ꯈꯪꯍꯟꯕꯒꯤ ꯊꯧꯑꯣꯡ ꯀꯌꯥ ꯂꯦꯞꯇꯅ ꯆꯠꯊꯔꯤ꯫ ꯎꯈ꯭ꯔꯨꯜ ꯗꯤꯁꯇ꯭ꯔꯤꯛꯀꯤ ꯀꯨꯀꯤ-ꯖꯣꯁꯤꯡꯅ ꯈꯨꯟꯗꯥꯔꯤꯕ ꯃꯐꯝꯁꯤꯡꯗ ꯄꯨꯁꯤꯜꯂꯛꯅꯕ ꯍꯣꯠꯅꯈꯤꯕ ꯆꯥꯅ ꯊꯛꯅꯕ ꯄꯣꯠꯂꯝꯁꯤꯡ ꯗꯤꯁꯇ꯭ꯔꯤꯛ ꯑꯁꯤꯒꯤ ꯃꯅꯨꯡ ꯆꯟꯅ ꯂꯩꯕ ꯋꯨꯡꯍꯣꯟ, ꯁꯩꯖꯥꯡ ꯑꯃꯁꯨꯡ ꯁꯣꯛꯕꯥꯎꯒꯤ ꯃꯐꯝꯁꯤꯡꯗ ꯕ꯭ꯂꯣꯀꯦꯠ ꯆꯠꯊꯔꯤꯕꯁꯤꯡꯅ ꯄꯨꯂꯞ ꯂꯧꯁꯤꯟꯈ꯭ꯔꯦ ꯍꯥꯏꯕꯒꯤ ꯄꯥꯎ ꯐꯪꯉꯤ꯫ ꯑꯁꯤꯒꯨꯝꯕ ꯊꯧꯑꯣꯡꯁꯤꯡ ꯑꯁꯤꯅ ꯗꯤꯁꯇ꯭ꯔꯤꯛ ꯑꯦꯗꯃꯤꯅꯤꯁꯇ꯭ꯔꯦꯁꯟꯒꯤ ꯃꯥꯏꯀꯩꯗꯒꯤ ꯀꯨꯀꯤ-ꯖꯣꯁꯤꯡꯅ ꯇꯥꯔꯤꯕ ꯖꯒꯥꯁꯤꯡꯗ ꯂꯦꯞꯇꯅ ꯅꯣꯡꯃꯒꯤ ꯇꯉꯥꯏꯐꯗꯕ ꯄꯣꯠꯂꯝꯁꯤꯡ ꯄꯨꯁꯤꯟꯒꯅꯤ ꯍꯥꯏꯅ ꯊꯥꯖꯕ ꯄꯤꯈꯤꯕꯁꯤꯡ ꯑꯗꯨ ꯑꯔꯦꯝꯕ ꯇꯥꯍꯜꯂꯦ꯫ NH2 Imphal Dimapur ꯂꯝꯕꯤꯒꯤ ꯁꯔꯨꯛꯇ ꯃꯩꯇꯩ ꯑꯃꯁꯨꯡ ꯅꯥꯒꯥꯁꯤꯡꯅ ꯁꯦꯅꯥꯄꯇꯤ ꯑꯃꯁꯨꯡ ꯀꯪꯂꯥꯇꯣꯡꯕꯤ ꯑꯦꯔꯤꯌꯥꯗ ꯕ꯭ꯂꯣꯀꯦꯠ ꯆꯠꯊꯗꯨꯅ ꯀꯨꯀꯤ-ꯖꯣꯁꯤꯡꯅ ꯇꯥꯔꯤꯕ ꯑꯦꯔꯤꯌꯥꯁꯤꯡꯗ ꯆꯥꯅ ꯊꯛꯅꯕ ꯄꯣꯠꯂꯝꯁꯤꯡ ꯄꯨꯁꯤꯟꯕꯗ ꯊꯥ ꯑꯃꯔꯣꯝ ꯍꯦꯟꯅ ꯑꯊꯤꯡꯕ ꯊꯝꯂꯛꯂꯤꯕ ꯑꯁꯤꯗ ꯁꯦꯟꯇ꯭ꯔꯦꯜ ꯒꯚꯔꯟꯃꯦꯟꯠ ꯑꯃꯁꯨꯡ ꯁ꯭ꯇꯦꯠ ꯒꯚꯔꯟꯃꯦꯟꯠꯀꯤ ꯃꯥꯏꯀꯩꯗꯒꯤ ꯑꯁꯤꯕꯨ ꯊꯤꯡꯅꯕ ꯊꯧꯔꯥꯡ ꯑꯃꯠꯇ ꯄꯥꯏꯈꯠꯄ ꯎꯗꯦ꯫ ꯍꯥꯏꯔꯤꯕ ꯖꯒꯥꯁꯤꯡ ꯑꯁꯤ ꯐꯥꯎꯗꯨꯅ ꯀꯨꯀꯤ-ꯖꯣ ꯀꯝꯃ꯭ꯌꯨꯅꯤꯇꯤꯁꯤꯡꯅ ꯁꯤꯖꯤꯟꯅꯅꯕ ꯆꯥꯅ ꯊꯛꯅꯕ ꯄꯣꯠꯂꯝꯁꯤꯡ ꯄꯨꯁꯤꯟꯅꯕ ꯍꯣꯠꯅꯔꯤꯕ ꯒꯥꯔꯤꯁꯤꯡ ꯑꯄꯟꯕ ꯄꯤꯕ, ꯃꯠꯄ ꯑꯃꯁꯨꯡ ꯃꯩ ꯊꯥꯕꯒꯤ ꯊꯧꯑꯣꯡꯁꯤꯡ ꯂꯦꯞꯇꯅ ꯆꯠꯊꯔꯤ꯫ ꯎꯈ꯭ꯔꯨꯜ ꯗꯤꯁꯇ꯭ꯔꯤꯛꯇ ꯇꯥꯔꯤꯕ ꯀꯨꯀꯤ-ꯖꯣꯁꯤꯡꯗ ꯆꯥꯅ ꯊꯛꯅꯕ ꯄꯣꯠꯂꯝꯁꯤꯡ ꯄꯨꯁꯤꯟꯅꯕ ꯍꯣꯠꯅꯕꯗ ꯑꯊꯤꯡꯕ ꯄꯤꯅꯕ ꯍꯣꯠꯅꯕꯗ ꯂꯣꯀꯦꯜ ꯒ꯭ꯔꯨꯞꯁꯤꯡ ꯑꯃꯗꯤ ꯄꯨꯂꯤꯁ ꯄꯥꯔꯁꯅꯦꯜ ꯐꯥꯎꯕ ꯆꯦꯟꯅꯩ ꯍꯥꯏꯅ ꯃꯔꯥꯜ ꯁꯤꯔꯛꯂꯦ꯫ ꯍꯧꯖꯤꯛ ꯐꯥꯎꯕꯗ ꯀꯨꯀꯤꯖꯣ ꯀꯝꯃ꯭ꯌꯨꯅꯤꯇꯤꯁꯤꯡꯒꯤꯗꯃꯛꯇ ꯄꯨꯁꯤꯜꯂꯛꯈꯤꯕ ꯂꯨꯄꯥ ꯂꯥꯈ 10ꯔꯣꯝꯒꯤ ꯚꯦꯂꯨ ꯑꯣꯏꯒꯗꯕ ꯄꯣꯠ ꯆꯩ ꯀꯌꯥ ꯕ꯭ꯂꯣꯀꯦꯠ ꯆꯠꯊꯔꯤꯕꯁꯤꯡꯅ ꯃꯠꯄ ꯑꯃꯁꯨꯡ ꯃꯥꯡꯍꯟ ꯇꯥꯛꯍꯟꯕꯒꯤ ꯊꯧꯑꯣꯡ ꯀꯌꯥ ꯆꯠꯊꯈ꯭ꯔꯦ꯫ ꯃꯔꯝ ꯑꯗꯨꯅ ꯗꯤꯁꯇ꯭ꯔꯤꯛ ꯑꯦꯗꯃꯤꯅꯤꯁꯇ꯭ꯔꯦꯁꯟꯒꯤ ꯃꯥꯏꯀꯩꯗꯒꯤ ꯑꯁꯤꯒꯨꯝꯕ ꯊꯧꯑꯣꯡꯁꯤꯡ ꯑꯁꯤ ꯄꯨꯡ 24ꯒꯤ ꯃꯅꯨꯡꯗ ꯊꯤꯡꯗꯨꯅ ꯆꯥꯅ ꯊꯛꯅꯕ ꯄꯣꯠꯂꯝꯁꯤꯡ ꯑꯁꯤ ꯐꯪꯍꯟꯅꯕ ꯍꯣꯠꯅꯗ꯭ꯔꯕꯗꯤ ꯉꯁꯤ ꯑꯍꯤꯡ ꯅꯣꯡꯌꯥꯏꯗꯒꯤ ꯅꯨꯃꯤꯠ 3ꯅꯤ ꯆꯨꯞꯅ ꯀꯥꯎꯟꯇꯔ ꯕ꯭ꯂꯣꯀꯦꯠ ꯆꯠꯊꯔꯒꯅꯤ ꯍꯥꯏꯔꯤ꯫ BJPꯒ ꯀꯣꯡꯒ꯭ꯔꯦꯁꯀ ꯑꯣꯟꯁꯤꯟꯅꯗꯨꯅ ꯂꯥꯎꯅꯈ꯭ꯔꯦ ꯍꯥꯏꯔꯤ꯫ ꯍꯧꯈꯤꯕ ꯂꯩꯕꯥꯛꯄꯣꯛꯄ ꯅꯨꯃꯤꯠꯇ ꯅ꯭ꯌꯨ ꯗꯦꯜꯂꯤꯗ ꯂꯩꯕ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯒꯤ ꯑꯣꯐꯤꯁꯤꯌꯦꯜ ꯔꯦꯁꯤꯗꯦꯟꯁ ꯃꯃꯥꯡꯗ ꯀꯣꯡꯒ꯭ꯔꯦꯁ ꯂꯨꯆꯤꯡꯕ ꯔꯥꯍꯨꯜ ꯒꯥꯟꯙꯤꯅ ꯆꯠꯊꯈꯤꯕ ꯊꯧꯑꯣꯡ ꯑꯗꯨꯕꯨ ꯌꯥꯅꯤꯡꯗꯕ ꯐꯣꯡꯗꯣꯛꯂꯗꯨꯅ ꯉꯔꯥꯡ ꯆꯤꯐ ꯃꯤꯅꯤꯁꯇꯔ ꯌꯨꯝꯅꯥꯝ ꯈꯦꯝꯆꯥꯟꯅ ꯂꯨꯆꯤꯡꯗꯨꯅ BJP MLAꯁꯤꯡꯒꯤ ꯑꯃꯁꯨꯡ ꯋꯥꯀꯔꯁꯤꯡ ꯅꯤꯇꯥꯏꯄꯥꯠ ꯆꯨꯊꯦꯛꯇ ꯂꯩꯕ ꯊꯝꯕꯥꯜ ꯁꯪꯂꯦꯟ ꯃꯃꯥꯡꯗ ꯋꯥꯀꯠ ꯃꯤꯐꯝ ꯐꯝꯈ꯭ꯔꯦ꯫ ꯋꯥꯀꯠ ꯃꯤꯐꯝ ꯂꯣꯏꯔꯕ ꯃꯇꯨꯡ BJPꯒꯤ MLAꯁꯤꯡ ꯑꯃꯗꯤ ꯋꯥꯀꯔꯁꯤꯡꯅ ꯏꯝꯐꯥꯜꯒꯤ BT ꯔꯣꯗꯇ ꯂꯩꯕ ꯀꯣꯡꯒ꯭ꯔꯦꯁ ꯚꯕꯟ ꯃꯃꯥꯡ ꯐꯥꯎꯗꯨꯅ ꯂꯥꯛꯄꯗ BJPꯒꯤ ꯋꯥꯀꯔꯁꯤꯡꯒ ꯀꯣꯡꯒ꯭ꯔꯦꯁ ꯋꯥꯀꯔꯁꯤꯡꯒ ꯑꯀꯟꯕ ꯃꯑꯣꯡꯗ ꯍꯨꯟꯅꯗꯨꯅ ꯂꯥꯎꯅꯈ꯭ꯔꯦ꯫ ꯉꯔꯥꯡꯒꯤ ꯋꯥꯀꯠ ꯃꯤꯐꯝ ꯑꯗꯨꯒ ꯃꯔꯤ ꯂꯩꯅꯅ BJP Manipur ꯄ꯭ꯔꯗꯦꯁꯀꯤ ꯖꯦꯅꯔꯦꯜ ꯁꯦꯀ꯭ꯔꯦꯇꯔꯤ K ꯁꯔꯟꯅ ꯍꯥꯏ, ꯅꯍꯥꯟ ꯏꯈꯪ ꯈꯪꯍꯧꯗꯅ ꯔꯥꯍꯨꯜ ꯒꯥꯟꯙꯤꯅ ꯂꯨꯆꯤꯡꯗꯨꯅ ꯀꯣꯡꯒ꯭ꯔꯦꯁꯀꯤ ꯋꯥꯀꯔꯁꯤꯡ ꯑꯃꯗꯤ ꯏꯟꯗꯤꯌꯥ ꯑꯦꯂꯥꯌꯟꯁꯀꯤ ꯋꯥꯀꯔꯁꯤꯡꯅ ꯅ꯭ꯌꯨ ꯗꯦꯜꯂꯤꯒꯤ ꯂꯣꯛ ꯀꯜꯌꯥꯟ ꯃꯥꯔꯒꯇ ꯂꯩꯕ PM Narendra ꯃꯣꯗꯤꯒꯤ ꯑꯣꯐꯤꯁꯤꯌꯦꯜ ꯔꯦꯁꯤꯗꯦꯟꯁ ꯃꯃꯥꯡꯗ ꯄ꯭ꯔꯥꯏꯝ ꯃꯤꯅꯤꯁꯇꯔ ꯑꯃꯒꯤ ꯃꯐꯝꯗ ꯍꯥꯏꯍꯩꯗꯕ ꯋꯥ ꯀꯌꯥ ꯂꯥꯎ ꯈꯣꯡꯗꯨꯅ ꯆꯠꯊꯈꯤꯕ ꯗꯦꯃꯣꯟꯁꯇ꯭ꯔꯦꯁꯟ ꯑꯗꯨ ꯃꯥꯂꯦꯝ ꯃꯤꯌꯥꯝ ꯃꯃꯥꯡꯗ ꯌꯥꯝꯅ ꯏꯀꯥꯏꯅꯤꯡꯉꯥꯏꯅꯤ ꯍꯥꯏꯈꯤ꯫ ꯂꯩꯕꯥꯛ ꯑꯃꯒꯤ ꯂꯨꯆꯤꯡꯕ ꯑꯃꯒꯤ ꯏꯖꯠ ꯁꯣꯛꯄ ꯌꯥꯕ ꯃꯑꯣꯡꯗ ꯔꯥꯍꯨꯜ ꯒꯥꯟꯙꯤꯅ ꯇꯧꯈꯤꯕ ꯊꯕꯛ ꯑꯗꯨ BJP Manipur ꯄ꯭ꯔꯗꯦꯁꯅ ꯑꯀꯟꯕ ꯃꯑꯣꯡꯗ ꯀꯟꯗꯦꯝ ꯇꯧꯏ꯫ ꯊꯧꯑꯣꯡ ꯑꯗꯨꯕꯨ ꯌꯥꯅꯤꯡꯗꯕ ꯐꯣꯡꯗꯣꯛꯂꯗꯨꯅ ꯉꯔꯥꯡ BJP MLA ꯂꯦꯖꯤꯁꯂꯦꯆꯔꯁꯤꯡ ꯌꯥꯎꯅ BJPꯒꯤ ꯋꯥꯀꯔꯁꯤꯡꯅ ꯋꯥꯀꯠ ꯃꯤꯐꯝꯒꯤ ꯈꯣꯡꯖꯪ ꯑꯁꯤ ꯆꯪꯁꯤꯟꯈꯤꯕꯅꯤ ꯍꯥꯏꯅ ꯐꯣꯡꯗꯣꯛꯈ꯭ꯔꯦ꯫ ꯋꯥꯀꯠ ꯃꯤꯐꯝ ꯑꯗꯨ ꯍꯦꯛ ꯂꯣꯏꯕꯒ BJPꯒꯤ ꯋꯥꯀꯔꯁꯤꯡꯅ ꯔꯥꯍꯨꯜ ꯒꯥꯟꯙꯤꯒꯤ ꯃꯥꯌꯣꯛꯇ ꯈꯣꯜꯂꯥꯎ ꯂꯥꯎꯗꯨꯅ ꯄꯥꯎꯅꯥ ꯀꯩꯊꯦꯜꯂꯣꯝꯗꯒꯤ BT road ꯄꯔꯤꯡꯗ ꯂꯥꯛꯈꯤ꯫ BT ꯔꯣꯗꯀꯤ ꯀꯣꯡꯒ꯭ꯔꯦꯁ ꯚꯕꯟ ꯃꯃꯥꯡꯗ ꯀꯣꯡꯒ꯭ꯔꯦꯁ ꯄꯥꯔꯇꯤꯒꯤ ꯋꯥꯀꯔꯁꯤꯡꯒ ꯑꯣꯟꯁꯤꯟꯅꯗꯨꯅ ꯈꯣꯜꯂꯥꯎ ꯀꯌꯥ ꯂꯥꯎꯁꯤꯟꯅꯈꯤ꯫ ꯀꯣꯡꯒ꯭ꯔꯦꯁ ꯑꯃꯗꯤ BJP ꯑꯅꯤꯒꯤ ꯃꯔꯛꯇ ꯎꯪꯈꯠꯅꯕꯒꯤ ꯐꯤꯚꯝ ꯑꯃ ꯂꯥꯛꯄꯗꯒꯤ ꯊꯣꯛꯍꯟꯅꯤꯡꯗꯕ ꯊꯧꯗꯣꯛ ꯊꯣꯛꯇꯅꯕ ꯀꯣꯡꯒ꯭ꯔꯦꯁ ꯑꯃꯗꯤ BJP ꯋꯥꯀꯔꯁꯤꯡꯒꯤ ꯃꯔꯛꯇ ꯄꯨꯂꯤꯁꯀꯤ ꯒꯥꯔꯤ ꯊꯧꯖꯤꯟꯗꯨꯅ ꯃꯀꯣꯛ ꯊꯣꯡꯕ ꯄꯨꯂꯤꯁ ꯑꯣꯐꯤꯁꯥꯔ ꯌꯥꯎꯅ ꯄꯨꯂꯤꯁ ꯄꯥꯔꯁꯅꯦꯜꯁꯤꯡꯅ ꯊꯥꯖꯤꯜꯂꯒ ꯊꯝꯈꯤ꯫ ꯃꯇꯨꯡꯗ ꯑꯍꯦꯟꯕ ꯄꯨꯂꯤꯁ ꯄꯥꯔꯁꯅꯦꯜꯁꯤꯡ ꯂꯥꯛꯇꯨꯅ ꯀꯣꯡꯒ꯭ꯔꯦꯁ BJP ꯅꯥꯀꯟ ꯑꯅꯤꯃꯛꯄꯨ ꯈꯥꯝꯗꯣꯛꯄꯗꯒꯤ BJPꯒꯤ ꯋꯥꯀꯔꯁꯤꯡ ꯍꯟꯈꯤꯗꯨꯅ BJPꯒꯤ ꯑꯣꯐꯤꯁ ꯌꯧꯈꯤ ꯍꯥꯏꯔꯤ꯫ ꯀꯣꯡꯒ꯭ꯔꯦꯁꯀꯤ ꯃꯆꯤꯟ ꯆꯠꯄ ꯑꯃꯅ ꯍꯥꯏ, ꯀꯣꯡꯒ꯭ꯔꯦꯁ ꯄꯥꯔꯇꯤꯅ ꯔꯦꯂꯤ ꯑꯃ ꯆꯠꯄ ꯃꯇꯝꯗꯗꯤ ꯄꯨꯂꯤꯁꯅ ꯑꯊꯤꯡꯕ ꯄꯤꯔꯒ BJPꯅ ꯔꯦꯂꯤ ꯆꯠꯄ ꯃꯇꯝꯗꯅ ꯑꯊꯤꯡꯕ ꯄꯤꯗꯅ ꯀꯣꯡꯒ꯭ꯔꯦꯁ ꯄꯥꯔꯇꯤꯒꯤ ꯒꯦꯠ ꯃꯃꯥꯡꯗ ꯂꯥꯛꯂꯒ ꯂꯥꯎ ꯈꯣꯡꯗꯨꯅ ꯈꯠꯅꯕ ꯍꯧꯕ ꯑꯁꯤ ꯂꯥꯏꯕꯛ ꯊꯤꯕꯅꯤ꯫ ꯕꯤꯖꯦꯄꯤꯒꯤ ꯃꯤꯑꯣꯏꯁꯤꯡꯅ ꯀꯪꯒ꯭ꯔꯦꯁ ꯚꯕꯟ ꯃꯃꯥꯡꯗ ꯈꯠꯅꯕ ꯍꯧꯔꯕ ꯐꯥꯎꯕ ꯑꯊꯤꯡꯕ ꯄꯤꯗꯕ ꯑꯁꯤꯗꯤ ꯑꯆꯥꯟ ꯃꯤꯔꯥꯟ ꯅꯥꯏꯕ ꯊꯧꯑꯣꯡꯅꯤ ꯍꯥꯏꯅ ꯀꯪꯒ꯭ꯔꯦꯁꯀꯤ ꯂꯨꯆꯤꯡꯕ ꯑꯗꯨꯅ ꯐꯣꯡꯗꯣꯔꯛꯈꯤ꯫ ꯅꯥꯒꯥ ꯚꯣꯂꯨꯟꯇꯤꯌꯔꯁꯤꯡꯅ ꯀꯨꯀꯤꯁꯤꯡꯗ ꯆꯥꯅ ꯊꯛꯅꯕ ꯄꯣꯠꯂꯝꯁꯤꯡ ꯁꯄ꯭ꯂꯥꯏ ꯇꯧꯔꯝꯕ ꯃꯥꯎꯗꯒꯤ ꯃꯤꯑꯣꯏ ꯑꯅꯤ ꯐꯥꯔꯒ ꯐꯨꯊꯈ꯭ꯔꯦ ꯍꯥꯏꯔꯤ꯫ ꯅꯥꯒꯥ ꯃꯤꯆꯝ ꯇꯔꯨꯛ ꯍꯥꯠꯈꯤꯕꯒꯤ ꯌꯨ.ꯑꯦꯟ.ꯁꯤꯅ ꯆꯠꯊꯔꯤꯕ ꯃꯇꯝ ꯀꯛꯇꯕ ꯏꯀꯣꯅꯣꯃꯤꯛ ꯕ꯭ꯂꯣꯀꯦꯠ ꯑꯁꯤꯒꯤ ꯃꯅꯨꯡꯗ ꯀꯨꯀꯤꯖꯣ ꯑꯦꯔꯤꯌꯥꯁꯤꯡꯗ ꯆꯥꯅ ꯊꯛꯅꯕ ꯄꯣꯠꯂꯝꯁꯤꯡ ꯄꯤꯔꯝꯕꯒꯤ ꯃꯔꯥꯜꯗ ꯃꯥꯎꯗꯒꯤ ꯃꯤꯑꯣꯏ ꯑꯅꯤ ꯅꯥꯒꯥ ꯚꯣꯂꯨꯟꯇꯤꯌꯔꯁꯤꯡꯅ ꯐꯥꯔꯒ ꯐꯨꯊꯈ꯭ꯔꯦ꯫ ꯂꯣꯏꯅꯅ ꯑꯁꯤꯒꯨꯝꯕ ꯊꯧꯑꯣꯡꯁꯤꯡ ꯑꯁꯤ ꯃꯇꯨꯡꯗ ꯇꯧꯗꯅꯕ ꯑꯀꯟꯕ ꯋꯥꯔꯅꯤꯡ ꯇꯧꯈ꯭ꯔꯦ ꯍꯥꯏꯅ ꯁꯣꯁꯤꯌꯦꯜ ꯃꯤꯗꯤꯌꯥꯗ ꯚꯥꯏꯔꯦꯜ ꯑꯣꯏꯔꯛꯂꯦ꯫ ꯀꯣꯀ꯭ꯔꯣꯆ ꯖꯅꯇꯥ ꯄꯥꯔꯇꯤꯒꯤ ꯈꯣꯡꯖꯪ ꯂꯣꯏꯁꯦꯡꯗ ꯄꯨꯂꯤꯁꯅ ꯆꯠꯊꯈꯤꯕ ꯊꯧꯑꯣꯡꯒꯤ ꯃꯥꯌꯣꯛꯇ ꯐꯥꯏꯜ ꯇꯧꯔꯛꯄ ꯄꯤꯇꯤꯁꯟ ꯁꯨꯄ꯭ꯔꯤꯝ ꯀꯣꯔꯠꯅ ꯈꯟꯅꯈꯤꯗ꯭ꯔꯦ ꯍꯥꯏꯔꯤ꯫ ꯂꯩꯕꯥꯛ ꯑꯁꯤꯒꯤ ꯏꯖꯨꯀꯦꯁꯟ ꯃꯤꯅꯤꯁꯇꯔ ꯙꯔꯃꯦꯟꯗ꯭ꯔ ꯄ꯭ꯔꯙꯥꯟ ꯔꯤꯖꯥꯏꯟ ꯇꯧꯒꯗꯕꯅꯤ ꯍꯥꯏꯕ ꯌꯥꯎꯅ ꯁꯣꯁꯤꯌꯦꯜ ꯑꯦꯛꯇꯤꯚꯤꯁ ꯁꯣꯅꯝ ꯋꯥꯡꯆꯨꯛ ꯑꯃꯁꯨꯡ ꯄꯥꯔꯇꯤ ꯑꯁꯤꯒꯤ ꯅꯍꯥꯁꯤꯡꯅ ꯗꯦꯜꯂꯤꯒꯤ ꯖꯟꯇꯔ ꯃꯟꯇꯔꯗꯒꯤ ꯍꯧꯔꯗꯨꯅ ꯆꯪꯁꯤꯟꯈꯤꯕ ꯈꯣꯡꯖꯪꯗ ꯄꯨꯂꯤꯁꯅ ꯆꯠꯊꯈꯤꯕ ꯀꯥ ꯍꯦꯟꯕ ꯊꯧꯑꯣꯡꯒꯤ ꯃꯥꯌꯣꯛꯇ ꯁꯨꯄ꯭ꯔꯤꯝ ꯀꯣꯔꯠꯇ ꯐꯥꯏꯜ ꯇꯧꯔꯛꯈꯤꯕ ꯋꯥꯀꯠ ꯑꯃ ꯑꯊꯨꯕ ꯃꯇꯝꯗ ꯋꯥꯌꯦꯜ ꯆꯠꯊꯕꯤꯌꯨ ꯍꯥꯏꯖꯔꯛꯄꯗ ꯑꯦꯄꯦꯛꯁ ꯀꯣꯔꯠ ꯑꯁꯤꯅ ꯌꯥꯈꯤꯗ꯭ꯔꯦ꯫ ꯑꯦꯄꯦꯛꯁ ꯀꯣꯔꯠ ꯑꯁꯤꯒꯤ ꯆꯤꯐ ꯖꯁꯇꯤꯁ ꯁꯨꯔ꯭ꯌꯀꯥꯟꯇꯅ ꯂꯨꯆꯤꯡꯕ ꯖꯁꯇꯤꯁ ꯖꯣꯏꯃꯂꯥ ꯕꯥꯒꯆꯤ ꯑꯃꯁꯨꯡ ꯖꯁꯇꯤꯁ ꯕꯤ ꯃꯣꯍꯅꯥꯒꯤ ꯕꯦꯟꯆꯅ ꯀꯣꯔꯠ ꯑꯁꯤꯗ ꯐꯥꯏꯜ ꯇꯧꯔꯛꯈꯤꯕ ꯋꯥꯀꯠꯀ ꯂꯣꯏꯅꯔꯛꯄ ꯄꯨꯂꯤꯁꯅ ꯆꯠꯊꯕ ꯀꯥ ꯍꯦꯟꯕ ꯊꯧꯗꯣꯛꯀꯤ ꯚꯤꯗꯤꯑꯣꯒ꯭ꯔꯥꯐꯤ ꯏꯚꯤꯗꯦꯟꯁꯁꯤꯡ ꯌꯦꯡꯉꯨ ꯍꯥꯏꯕꯁꯨ ꯌꯥꯈꯤꯗ꯭ꯔꯦ꯫ ꯋꯥꯀꯠ ꯑꯁꯤꯒꯤ ꯄꯤꯇꯤꯁꯅꯔꯅ ꯀꯣꯔꯠꯇ ꯑꯊꯨꯕ ꯋꯥꯌꯦꯜ ꯆꯠꯊꯕꯤꯅꯕ ꯍꯥꯏꯖꯔꯛꯄꯗ ꯆꯤꯐ ꯖꯁꯇꯤꯁꯅ ꯑꯩꯈꯣꯏꯅ ꯚꯤꯗꯤꯑꯣꯒ꯭ꯔꯥꯐꯤꯛ ꯏꯚꯤꯗꯦꯟꯁꯁꯤꯡ ꯑꯁꯤ ꯌꯦꯡꯅꯅꯕꯒꯤ ꯃꯇꯝ ꯂꯩꯇꯦ ꯍꯥꯏꯅ ꯐꯣꯡꯗꯣꯔꯛꯈ꯭ꯔꯦ꯫ ꯋꯥꯀꯠ ꯑꯁꯤꯒꯤ ꯃꯥꯏꯀꯩꯗ ꯂꯦꯞꯄ ꯀꯥꯎꯟꯁꯤꯜꯅ ꯃꯉꯣꯟꯗ ꯄꯨꯂꯤꯁꯅ ꯆꯠꯊꯈꯤꯕ ꯀꯥ ꯍꯦꯟꯕ ꯊꯕꯛꯁꯤꯡꯒꯤ ꯚꯤꯗꯤꯑꯣ ꯔꯦꯀꯣꯔꯗꯁꯤꯡ ꯂꯩꯔꯦ, ꯀꯔꯤꯒꯨꯝꯕ ꯋꯥꯀꯠ ꯑꯁꯤ ꯍꯌꯦꯡ ꯈꯟꯅꯅꯕ ꯂꯧꯈꯠꯄꯤꯌꯨ ꯍꯥꯏꯖꯔꯛꯄꯗ ꯆꯤꯐ ꯖꯁꯇꯤꯁꯅ ꯋꯥꯐꯝ ꯑꯁꯤ ꯐꯣꯡꯗꯣꯛꯈꯤꯕꯅꯤ꯫ ꯍꯧꯈꯤꯕ ꯅꯤꯡꯊꯧꯀꯥꯕ ꯅꯨꯃꯤꯠꯇꯒꯤ ꯍꯧꯈꯤꯕ ꯄꯥꯔꯂꯤꯌꯥꯃꯦꯟꯠ ꯃꯤꯐꯝꯒꯤꯗꯃꯛ ꯀꯣꯀ꯭ꯔꯣꯆ ꯖꯅꯇꯥ ꯄꯥꯔꯇꯤꯒꯤ ꯅꯍꯥꯁꯤꯡꯅ ꯄꯥꯔꯂꯤꯌꯥꯃꯦꯟꯠ ꯇꯝꯅ ꯊꯣꯝꯖꯤꯜꯂꯛꯄꯗ ꯄꯨꯂꯤꯁꯅ ꯂꯥꯛꯁꯤꯟꯅꯕ ꯍꯣꯠꯅꯕꯗ ꯑꯍꯦꯟꯕ ꯊꯕꯛꯁꯤꯡ ꯆꯠꯊꯈꯤ ꯍꯥꯏꯅ ꯆꯥꯔꯖ ꯇꯧꯔꯛꯈꯤꯕꯅꯤ꯫ ꯈꯣꯡꯖꯪ ꯑꯁꯤ ꯆꯂꯣ ꯁꯪꯁꯗ ꯍꯥꯏꯕꯒꯤ ꯃꯈꯥꯗ ꯊꯥ ꯑꯁꯤꯒꯤ 20ꯗꯒꯤ ꯍꯧꯔꯗꯨꯅ ꯉꯔꯥꯡ ꯐꯥꯎꯕ ꯆꯠꯊꯈꯤꯕꯅꯤ꯫ ꯑꯃꯔꯣꯝꯗ ꯗꯦꯜꯂꯤ ꯍꯥꯏ ꯀꯣꯔꯠꯇꯁꯨ ꯆꯞ ꯃꯥꯟꯅꯕ ꯋꯥꯀꯠ ꯑꯁꯤ ꯐꯥꯏꯜ ꯇꯧꯔꯛꯄꯗꯒꯤ ꯆꯤꯐ ꯖꯁꯇꯤꯁ ꯗꯦꯕꯦꯟꯗ꯭ꯔ ꯀꯨꯃꯥꯔ ꯎꯄꯥꯙ꯭ꯌꯥꯌ ꯑꯃꯁꯨꯡ ꯖꯁꯇꯤꯁ ꯇꯦꯖꯥꯖ ꯀꯥꯔꯤꯌꯥꯒꯤ ꯕꯦꯟꯆꯅ ꯔꯦꯁꯄꯣꯟꯗꯦꯟꯠꯁꯤꯡꯗ ꯆꯌꯣꯜ 4ꯒꯤ ꯃꯅꯨꯡꯗ ꯀꯥꯎꯟꯇꯔ ꯑꯦꯐꯤꯗꯦꯚꯤꯠ ꯐꯥꯏꯜ ꯇꯧꯔꯛꯅꯕ ꯑꯃꯁꯨꯡ ꯕ꯭ꯔꯤꯇꯤꯁꯅ ꯁꯤꯡꯗꯅ ꯆꯌꯣꯜ 2ꯒꯤ ꯃꯅꯨꯡꯗ ꯔꯤꯖꯣꯏꯟꯗꯔ ꯐꯥꯏꯜ ꯇꯧꯔꯛꯅꯕ ꯗꯤꯔꯦꯛꯁꯟ ꯄꯤꯈꯤ꯫ ꯁꯣꯅꯝ ꯋꯥꯡꯆꯨꯛꯄꯨ ꯍꯣꯁꯄꯤꯇꯥꯜꯗꯒꯤ ꯂꯧꯊꯣꯛꯅꯕꯒꯤ ꯃꯇꯥꯡꯗ ꯗꯤꯜꯂꯤ ꯍꯥꯏ ꯀꯣꯔꯠꯇ PIL ꯑꯃ ꯐꯥꯏꯜ ꯇꯧꯔꯛꯈ꯭ꯔꯕꯁꯨ, ꯀꯣꯔꯠ ꯑꯁꯤꯅ ꯋꯥꯀꯠ ꯑꯁꯤ ꯃꯥꯡꯖꯧꯅꯅ ꯃꯍꯥꯛꯀꯤ ꯂꯣꯏꯅꯕꯤꯅ ꯐꯥꯏꯜ ꯇꯧꯔꯛꯄ ꯄꯤꯇꯤꯁꯟ ꯑꯃꯒꯤ ꯄ꯭ꯔꯣꯁꯤꯗꯤꯡ ꯆꯠꯊꯕ ꯍꯧꯔꯛꯂꯕꯅꯤꯅ ꯈꯟꯅꯔꯔꯣꯏ ꯍꯥꯏꯅꯁꯨ ꯐꯣꯡꯗꯣꯛꯈ꯭ꯔꯦ꯫ ꯅꯨꯡꯕꯥꯒꯤ ꯀꯝꯃ꯭ꯌꯨꯅꯤꯇꯤ ꯍꯦꯜꯊ ꯁꯦꯟꯇꯔ ꯆꯍꯤ 4 ꯍꯦꯟꯅ ꯃꯩ ꯐꯪꯗꯅ ꯆꯂꯥꯏꯔꯛꯂꯤ ꯍꯥꯏꯔꯤ꯫ ꯆꯍꯤ 4ꯔꯣꯝ ꯍꯦꯟꯅ ꯃꯩ ꯐꯪꯗꯅ ꯅꯣꯅꯦ ꯗꯤꯁꯇ꯭ꯔꯤꯛꯀꯤ ꯃꯅꯨꯡ ꯆꯟꯕ ꯅꯨꯡꯕꯥꯗ ꯂꯩꯕ ꯀꯝꯃ꯭ꯌꯨꯅꯤꯇꯤ ꯍꯦꯜꯊ ꯁꯦꯟꯇꯔ, CHC, ꯆꯂꯥꯏꯗꯨꯅ ꯂꯩꯔꯝꯕ ꯊꯦꯡꯅꯔꯦ꯫ ꯄꯨꯌꯥ FNCC ꯑꯃꯗꯤ ꯄꯥꯎꯃꯤ ꯀꯥꯡꯕꯨ ꯑꯃꯒ ꯍꯟꯗꯛ ꯆꯤꯡ ꯑꯃꯗꯤ ꯇꯝꯒꯤ ꯃꯅꯨꯡ ꯍꯟꯖꯤꯟꯕꯗ ꯂꯩꯕ ꯑꯅꯥ ꯂꯥꯌꯦꯡꯁꯪꯁꯤꯡꯒꯤ ꯐꯤꯕꯝ ꯌꯦꯡꯁꯤꯟꯕꯒꯤ ꯁꯔꯨꯛ ꯑꯃ ꯑꯣꯏꯅ ꯃꯈꯥ ꯇꯥꯅ ꯉꯔꯥꯡꯁꯨ ꯑꯄꯨꯟꯕ ꯇꯤꯝ ꯑꯁꯤꯅ ꯅꯨꯡꯕꯥꯗ ꯂꯩꯕ CHCꯒꯤ ꯐꯤꯕꯝ ꯌꯦꯡꯁꯤꯟꯈꯤꯕꯅꯤ꯫ ꯃꯗꯨꯗ ꯌꯥꯝꯅ ꯑꯉꯛꯄ ꯃꯑꯣꯡ ꯑꯃꯗ ꯍꯦꯜꯊ ꯁꯦꯟꯇꯔ ꯑꯁꯤꯒꯤ ꯏꯂꯦꯛꯇ꯭ꯔꯤꯛ ꯒ꯭ꯔꯤꯗ ꯂꯥꯏꯟ ꯐꯥꯎꯕ ꯂꯩꯔꯝꯗꯅ ꯁꯣꯂꯥꯔ ꯈꯛꯇꯅ ꯆꯂꯥꯏꯕ ꯃꯩ ꯁꯤꯖꯤꯟꯅꯗꯨꯅ ꯂꯩꯔꯝꯕ ꯊꯦꯡꯅꯔꯛꯈꯤ꯫ ꯃꯁꯤꯒꯤꯁꯨ ꯃꯊꯛꯇ ꯂꯩꯉꯥꯛꯀꯤ ꯔꯤꯒꯨꯂꯔ ꯗꯥꯛꯇꯔ ꯑꯃ ꯑꯃꯗꯤ ꯀꯣꯟꯇ꯭ꯔꯦꯛꯀꯤ ꯗꯥꯛꯇꯔ ꯑꯅꯤꯅ CHC ꯑꯁꯤ ꯆꯂꯥꯏꯗꯨꯅ ꯂꯩꯔꯝꯕꯁꯨ ꯊꯦꯡꯅꯔꯛꯈꯤ ꯍꯥꯏꯔꯤ꯫ ꯃꯩ ꯐꯪꯗꯕꯒꯤ ꯃꯇꯥꯡꯗ ꯍꯣꯁꯄꯤꯇꯥꯜꯒꯤ ꯁ꯭ꯇꯥꯐꯁꯤꯡꯒꯤ ꯃꯥꯏꯀꯩꯗꯒꯤ ꯐꯣꯡꯗꯣꯔꯛꯄꯒꯤ ꯃꯇꯨꯡ ꯏꯟꯅ, CHC ꯑꯁꯤꯒꯤ ꯏꯂꯦꯛꯇ꯭ꯔꯤꯛ ꯕꯤꯜ ꯑꯁꯤ ꯂꯨꯄꯥ ꯂꯥꯈ 7 ꯍꯦꯟꯅ ꯇꯣꯟꯕꯗꯒꯤ ꯆꯍꯤ 4ꯃꯨꯛꯀꯤ ꯃꯃꯥꯡꯗꯒꯤ ꯏꯂꯦꯛꯇ꯭ꯔꯤꯛ ꯂꯥꯏꯟ ꯀꯛꯊꯠꯈ꯭ꯔꯦ꯫ ꯃꯁꯤꯒꯤ ꯃꯇꯨꯡ ꯁꯦꯜꯀꯣ ꯍꯥꯏꯕ ꯀꯝꯄꯅꯤ ꯑꯃꯒꯤ ꯃꯈꯥꯗ ꯁꯣꯂꯥꯔ ꯏꯅꯔꯖꯤꯒꯤ ꯂꯥꯏꯠ ꯈꯛ ꯁꯤꯖꯤꯟꯅꯗꯨꯅ ꯂꯥꯛꯈꯤꯕꯅꯤ꯫ ꯅꯣꯡꯖꯨ ꯊꯥꯒꯤ ꯃꯇꯝꯗ ꯅꯨꯡꯁꯥꯒꯤ ꯃꯉꯥꯜ ꯅꯤꯡꯊꯤꯅ ꯐꯪꯗꯕꯗꯒꯤ ꯕꯦꯇꯔꯤ ꯆꯥꯔꯖ ꯂꯣꯏꯈꯤꯗꯨꯅ ꯁꯦꯟꯇꯔ ꯑꯁꯤꯗ ꯃꯩ ꯃꯨꯠꯄꯒꯤ ꯊꯧꯗꯣꯛ ꯀꯌꯥꯔꯛ ꯊꯣꯛꯂꯤ꯫ ꯁꯦꯟꯇꯔ ꯑꯁꯤꯗ ꯑꯣꯛꯁꯤꯖꯦꯟ ꯄ꯭ꯂꯥꯟꯠ ꯑꯃ ꯁꯥꯔꯝꯂꯕꯁꯨ ꯃꯩ ꯐꯪꯗꯕꯗꯒꯤ ꯃꯊꯧ ꯇꯧꯈꯤꯗꯕꯁꯨ ꯃꯇꯝ ꯁꯥꯡꯂꯛꯂꯦ꯫ ꯑꯣꯛꯁꯤꯖꯦꯟ ꯄ꯭ꯂꯥꯟꯠ ꯑꯁꯤ ꯆꯂꯥꯏꯅꯕꯒꯤꯗꯃꯛ ꯖꯦꯅꯦꯔꯦꯇꯔꯁꯨ ꯀꯥꯡꯈꯊꯥꯡ ꯑꯣꯏꯗꯨꯅ ꯂꯩꯔꯤ꯫ ꯂꯣꯏꯅꯅ ꯑꯦꯛꯁ-ꯔꯦꯅꯆꯤꯡꯕ ꯃꯦꯆꯤꯟꯁꯨ ꯁꯤꯖꯤꯟꯅꯕ ꯌꯥꯗ꯭ꯔꯦ꯫ ꯁ꯭ꯇꯥꯐꯁꯤꯡꯅ ꯍꯧꯖꯤꯛ ꯂꯩꯅꯔꯤꯕ ꯀ꯭ꯋꯥꯔꯇꯔ ꯑꯁꯤꯁꯨ ꯅꯣꯡ ꯌꯨꯔꯦ꯫ ꯃꯁꯤꯅ ꯃꯔꯝ ꯑꯣꯏꯔꯒ ꯁ꯭ꯇꯥꯐꯁꯤꯡ ꯀ꯭ꯋꯥꯔꯇꯔ ꯑꯁꯤꯗ ꯂꯩꯕ ꯀꯤꯅꯔꯦ ꯍꯥꯏꯔꯤ꯫ ꯑꯩꯕꯨ ꯊꯥꯗꯣꯔꯛꯄꯗ ꯄꯨꯂꯤꯁꯁꯤꯡꯅ ꯅꯥꯀꯣꯡ ꯃꯌꯥꯗ ꯂꯩꯉꯥꯛ ꯑꯁꯤ ꯏꯟꯊꯨꯔꯁꯤ ꯍꯥꯏꯔꯛꯈꯤ ꯍꯥꯏꯅ ꯔꯥꯍꯨꯜ ꯒꯥꯟꯙꯤꯅ ꯐꯣꯡꯗꯣꯔꯛꯈ꯭ꯔꯦ꯫ ꯅ꯭ꯌꯨ ꯗꯦꯜꯂꯤꯗ ꯂꯩꯕ PM ꯃꯣꯗꯤꯒꯤ ꯌꯨꯝꯒꯤ ꯊꯣꯡꯒꯥꯜꯗ ꯅꯍꯥꯟ ꯑꯣꯄꯣꯖꯤꯁꯟꯒꯤ ꯂꯨꯆꯤꯡꯕ ꯔꯥꯍꯨꯜ ꯒꯥꯟꯙꯤꯅ ꯂꯨꯆꯤꯡꯗꯨꯅ ꯀꯣꯡꯒ꯭ꯔꯦꯁ ꯄꯥꯔꯇꯤꯒꯤ ꯋꯥꯔꯀꯔꯁꯤꯡꯅ ꯈꯣꯡꯖꯪ ꯆꯪꯁꯤꯟꯕꯗ ꯇꯣꯉꯥꯟ ꯇꯣꯉꯥꯟꯕ ꯁꯦꯀ꯭ꯌꯨꯔꯤꯇꯤ ꯐꯣꯔꯁ ꯆꯪꯁꯤꯜꯂꯛꯇꯨꯅ ꯈꯣꯡꯖꯪ ꯊꯨꯒꯥꯏꯈꯤꯕꯒ ꯂꯣꯏꯅꯅ ꯈꯣꯡꯖꯪꯂꯣꯏꯁꯤꯡꯕꯨ ꯐꯥꯗꯨꯅ ꯄꯨꯔꯛꯈꯤꯕꯒꯤ ꯊꯧꯗꯣꯛ ꯑꯗꯨꯗ ꯄꯨꯂꯤꯁ ꯄꯥꯔꯁꯅꯦꯜꯁꯤꯡꯅ ꯔꯥꯍꯨꯜ ꯒꯥꯟꯙꯤꯕꯨ ꯃꯈꯣꯡ ꯃꯈꯨꯠ ꯄꯥꯏꯗꯨꯅ ꯊꯥꯡꯗꯣꯔꯛꯄꯗ ꯄꯥꯔꯁꯟ ꯀꯌꯥꯅ ꯔꯥꯍꯨꯜ ꯒꯥꯟꯙꯤꯒꯤ ꯅꯥꯀꯣꯡꯗ "ꯇꯨꯃꯤꯟꯅ ꯂꯩꯔꯤꯕ ꯂꯩꯉꯥꯛ ꯑꯁꯤ ꯏꯟꯊꯨꯔꯁꯤ" ꯍꯥꯏꯔꯝꯈꯤ ꯍꯥꯏꯅ ꯔꯥꯍꯨꯜ ꯒꯥꯟꯙꯤꯒꯤ ꯃꯁꯥꯃꯛꯅ ꯐꯣꯡꯗꯣꯛꯈ꯭ꯔꯦ꯫ ꯃꯍꯥꯛꯅ ꯍꯥꯏ, ꯄꯨꯂꯤꯁ ꯄꯥꯔꯁꯅꯦꯜꯁꯤꯡꯅ ꯑꯩꯈꯣꯏ ꯌꯨꯅꯤꯐꯣꯔꯝ ꯁꯦꯠꯄꯒꯤ ꯇꯧꯗꯕ ꯌꯥꯗꯕꯒꯤ ꯇꯧꯕꯅꯤ꯫ ꯑꯩꯈꯣꯏ ꯔꯥꯖꯁꯊꯥꯟ, ꯍꯔꯤꯌꯥꯅꯥꯅꯆꯤꯡꯕ ꯇꯣꯉꯥꯟ ꯇꯣꯉꯥꯟꯕ ꯃꯐꯝꯗꯒꯤ ꯂꯥꯛꯄꯅꯤ꯫ ꯂꯩꯔꯤꯕ ꯂꯩꯉꯥꯛ ꯑꯁꯤ ꯏꯟꯊꯨꯔꯁꯤ ꯍꯥꯏꯅ ꯅꯥꯀꯣꯡꯗ ꯇꯨꯃꯤꯟꯅ ꯍꯥꯏꯔꯝꯈꯤ꯫ ꯃꯁꯤꯅ ꯇꯥꯛꯄꯗꯤ ꯃꯈꯣꯏꯁꯨ ꯑꯣꯔꯗꯔ ꯏꯟꯗꯕ ꯌꯥꯗꯕꯒꯤ ꯑꯗꯨꯃꯛ ꯇꯧꯔꯤꯕ ꯍꯥꯏꯕꯗꯨꯅꯤ꯫ ꯄꯨꯂꯤꯁ ꯌꯥꯎꯅ ꯀꯅꯥ ꯑꯃꯠꯇꯅ ꯁꯦꯟꯇꯔꯗ ꯂꯩꯔꯤꯕ ꯂꯩꯉꯥꯛ ꯑꯁꯤꯒꯤ ꯈꯪꯁꯤꯟ ꯎꯁꯤꯟꯅꯗꯕ ꯊꯧꯑꯣꯡ ꯑꯁꯤ ꯌꯥꯅꯤꯡꯗ꯭ꯔꯦ ꯍꯥꯏꯕꯅꯤ꯫ ꯄꯨꯂꯤꯁ ꯀꯌꯥꯅ ꯈꯣꯡꯖꯪ ꯆꯪꯁꯤꯜꯂꯕ ꯃꯍꯩꯔꯣꯏꯁꯤꯡ ꯑꯁꯤ ꯃꯆꯥꯗ ꯃꯆꯥꯒꯨꯝ ꯎꯕ ꯌꯥꯎꯔꯤ, ꯑꯗꯨꯕꯨ ꯃꯤꯅꯨꯡꯁꯤ ꯈꯪꯗꯕ ꯄꯨꯂꯤꯁ ꯅꯠꯇ꯭ꯔꯒ ꯁꯦꯟꯇꯔꯅ ꯊꯥꯔꯛꯄ ꯑꯔꯣꯟꯕ ꯑꯦꯖꯦꯟꯠ ꯀꯌꯥꯁꯨ ꯌꯥꯎꯗꯕ ꯅꯠꯇꯦ꯫ ꯍꯧꯈꯤꯕ ꯆꯍꯤ 10 ꯑꯁꯤꯗ ꯃꯔꯨꯑꯣꯏꯕ ꯑꯦꯛꯖꯥꯝ ꯀꯌꯥꯒꯤ ꯀ꯭ꯋꯦꯁꯟ ꯄꯦꯄꯔ 252 ꯂꯤꯛ ꯑꯣꯏꯈꯤꯕꯁꯤꯅ ꯏꯟꯗꯤꯌꯥꯒꯤ ꯏꯖꯨꯀꯦꯁꯟ ꯁꯤꯁꯇꯦꯝ ꯑꯁꯤ ꯁꯣꯏꯔꯦ ꯑꯃꯁꯨꯡ ꯁꯦꯟꯖꯥ ꯊꯨꯝꯖꯥꯅ ꯄꯤꯛ ꯊꯜꯂꯦ ꯇꯥꯛꯄꯅꯤ ꯍꯥꯏꯈꯤ꯫ ꯖꯝꯃꯨ ꯑꯦꯟ ꯀꯥꯁꯃꯤꯔꯗ ꯇꯦꯔꯣꯔꯤꯁꯠꯁꯤꯡꯅ ꯄꯨꯂꯤꯁ ꯄꯥꯔꯁꯅꯦꯜ ꯑꯃ ꯍꯥꯠꯈ꯭ꯔꯦ꯫ ꯖꯝꯃꯨ ꯑꯦꯟ ꯀꯥꯁꯃꯤꯔꯒꯤ ꯑꯅꯟꯇꯅꯥꯒ ꯇꯥꯎꯟꯗ ꯉꯔꯥꯡ ꯈꯪꯍꯧꯗꯅ ꯇꯦꯔꯣꯔꯤꯁꯠꯁꯤꯡꯅ ꯑꯦꯇꯦꯛ ꯆꯠꯊꯔꯛꯄꯗ ꯄꯨꯂꯤꯁ ꯄꯥꯔꯁꯅꯦꯜ ꯑꯃ ꯁꯤꯔꯦ꯫ ꯊꯧꯗꯣꯛ ꯑꯁꯤ ꯉꯔꯥꯡ ꯅꯨꯃꯤꯠ ꯆꯨꯞꯄ ꯃꯇꯨꯡ ꯄꯨꯡ 12:30 ꯇꯥꯕꯗ ꯑꯅꯟꯇꯅꯥꯒꯀꯤ ꯂꯥꯜ ꯆꯧꯛꯇ ꯊꯣꯛꯈꯤꯕꯅꯤ꯫ ꯊꯧꯗꯣꯛ ꯑꯁꯤꯗ ꯂꯩꯈꯤꯗ꯭ꯔꯕ ꯄꯨꯂꯤꯁ ꯄꯥꯔꯁꯅꯦꯜ ꯑꯗꯨꯗꯤ ꯑꯃꯔꯅꯥꯊ ꯖꯇ꯭ꯔꯥꯒꯤꯗꯃꯛ ꯁꯦꯀ꯭ꯌꯨꯔꯤꯇꯤꯒꯤ ꯗ꯭ꯌꯨꯇꯤ ꯇꯧꯗꯨꯅ ꯂꯩꯕ ꯍꯦꯗ ꯀꯣꯟꯁꯇꯦꯕꯜ ꯑꯁꯤꯛ ꯍꯨꯁꯦꯟ ꯀꯧꯏ꯫ ꯃꯍꯥꯛ ꯇꯦꯔꯣꯔꯤꯁꯠ ꯑꯦꯇꯦꯛ ꯑꯗꯨꯗ ꯁꯣꯛꯇꯨꯅ ꯑꯅꯟꯇꯅꯥꯒꯀꯤ ꯒꯚꯔꯟꯃꯦꯟꯠ ꯃꯦꯗꯤꯀꯦꯜ ꯀꯣꯂꯦꯖ ꯍꯣꯁꯄꯤꯇꯥꯜꯗ ꯄꯨꯈꯠꯇꯨꯅ ꯂꯥꯌꯦꯡꯅꯕ ꯍꯣꯠꯅꯕꯗ ꯂꯥꯏꯀꯠꯅꯕ ꯉꯝꯗꯅ ꯁꯤꯈꯤꯕꯅꯤ꯫ ꯁꯦꯀ꯭ꯌꯨꯔꯤꯇꯤ ꯐꯣꯔꯁꯅ ꯑꯅꯟꯇꯅꯥꯒꯀꯤ ꯑꯀꯣꯏꯕꯗ ꯑꯀꯟꯕ ꯆꯦꯛꯁꯤꯟ ꯊꯧꯔꯥꯡ ꯂꯧꯈꯠꯈꯤꯕꯒ ꯂꯣꯏꯅꯅ ꯇꯦꯔꯣꯔꯤꯁꯠꯁꯤꯡꯒꯤ ꯈꯣꯡꯒꯨꯜ ꯂꯤꯕ ꯍꯧꯈ꯭ꯔꯦ ꯍꯥꯏꯔꯤ꯫